Students. ꯃꯤ ꯌꯥꯎꯔꯛꯄ ꯉꯥꯛꯇꯪ ꯉꯥꯏꯃꯤꯟꯅꯁꯤꯀꯣ꯫ ꯑꯗꯨꯒ ꯍꯣꯁꯇꯦꯜꯒꯤ 4.1 ꯑꯩꯈꯣꯏ ꯂꯣꯏꯒ꯭ꯔꯦꯀꯣ꯫ ꯑꯗꯨꯒ 4.2ꯒꯤ ꯀꯣꯏꯁꯟ 1ꯒ 2ꯒ ꯍꯣꯠꯈ꯭ꯔꯦ꯫ 3ꯁꯦ ꯌꯦꯡꯁꯤ꯫ Question number 3. Examine whether the following pairs of linear equation ꯍꯥꯏꯕꯀꯣ, have unique solution, no solution or infinitely many solution or not ꯀꯣ꯫ ꯍꯥꯏꯗꯤ ꯁꯤꯗ ꯄꯤꯔꯤꯕ, ꯃꯈꯥꯗ ꯄꯤꯔꯤꯕ ꯀꯩꯅꯣꯁꯤꯡꯁꯦ, ꯑꯩꯈꯣꯏꯒꯤ ꯄꯤꯌꯔ ꯑꯣꯐ ꯂꯤꯅꯤꯌꯔ ꯏꯀ꯭ꯋꯦꯁꯟꯁꯤꯡꯁꯦ, ꯁꯤꯁꯦ ꯃꯥꯒꯤ ꯌꯨꯅꯤꯛ ꯁꯣꯂꯨꯁꯟ ꯂꯩꯕ꯭ꯔꯥ, ꯅꯠꯇ꯭ꯔꯒ ꯁꯣꯂꯨꯁꯟ ꯂꯩꯕ꯭ꯔꯥ, ꯅꯠꯇ꯭ꯔꯒ ꯏꯟꯐꯤꯅꯥꯏꯠꯂꯤ ꯃꯦꯅꯤ ꯁꯣꯂꯨꯁꯟ ꯂꯩꯕ꯭ꯔꯥ? ꯍꯥꯏꯔꯤꯕ ꯀꯦꯁ ꯑꯍꯨꯝꯁꯦ ꯁꯤ ꯂꯩꯕ꯭ꯔꯥ ꯂꯩꯇꯕ ꯆꯦꯛ ꯇꯧ ꯍꯥꯏꯕꯅꯦꯕꯀꯣ꯫ In case there is a unique solution ꯀꯣ, ꯌꯨꯅꯤꯛ ꯁꯣꯂꯨꯁꯟꯁꯤ ꯂꯩꯔꯒꯗꯤ find it by using cross multiplication method. Cross multiplication method ꯁꯤꯖꯤꯟꯅꯔꯒ ꯃꯥꯒꯤ ꯌꯨꯅꯤꯛ ꯁꯣꯂꯨꯁꯟ ꯂꯩꯕꯗꯣ ꯑꯗꯨ ꯁꯣꯜꯕ ꯇꯧ ꯍꯥꯏꯕꯅꯦ꯫ ꯌꯥꯏꯀꯣ? ꯑꯗꯨꯗꯤ ꯑꯩꯈꯣꯏ ꯌꯦꯡꯃꯤꯟꯅꯔꯁꯤ꯫ ꯑꯩꯈꯣꯏꯅ ꯃꯥꯒꯤ ꯁꯣꯂꯨꯁꯟ ꯂꯩꯕ ꯂꯩꯇꯕꯗꯤ ꯍꯥꯟꯅ ꯌꯦꯡꯉꯅꯤ ꯅꯠꯇ꯭ꯔꯥ? ꯁꯣꯂꯨꯁꯟ ꯂꯩꯕ ꯂꯩꯇꯕꯁꯦ ꯑꯩꯈꯣꯏꯅ ꯑꯩꯈꯣꯏꯒꯤ ꯃꯥꯒꯤ ꯀꯣꯏꯐꯤꯁꯤꯌꯦꯟꯁꯤꯡ ꯀꯝꯄꯤꯌꯔ ꯇꯧꯊꯣꯛꯑꯒ ꯍꯥꯟꯅ ꯌꯦꯡꯉꯅꯤ꯫ ꯑꯗꯣ ꯀꯩꯒꯨꯝꯕ ꯁꯣꯂꯨꯁꯟ ꯂꯩꯔꯝꯃꯒꯗꯤ ꯀ꯭ꯔꯣꯁ ꯃꯜꯇꯤꯄ꯭ꯂꯤꯀꯦꯁꯟꯒꯤ ꯃꯦꯊꯠꯁꯦ ꯁꯤꯖꯤꯟꯅꯔꯀꯥꯟꯗ ꯀꯣ ꯌꯦꯡꯉꯣ ꯍꯥꯏꯕꯅꯤ꯫ ꯌꯥꯏꯀꯣ? ꯑꯗꯨꯗꯤ ꯀ꯭ꯂꯣꯁ ꯃꯜꯇꯤꯄ꯭ꯂꯤꯀꯦꯁꯟꯒꯤ ꯃꯦꯊꯠ ꯌꯦꯡꯒꯦ ꯍꯥꯏꯔꯒꯗꯤ ꯑꯩꯈꯣꯏꯅ ꯌꯦꯡꯒꯗꯣꯏꯁꯦ ꯃꯥꯒꯤ ꯐꯣꯔꯃꯨꯂꯥ ꯂꯩ, ꯌꯥꯏꯀꯣ? ꯀ꯭ꯂꯣꯁ ꯃꯜꯇꯤꯄ꯭ꯂꯤꯀꯦꯁꯟ ꯃꯦꯊꯠꯀꯤ ꯐꯣꯔꯃꯨꯂꯥ, ꯍꯥꯏꯔꯤꯕ ꯐꯣꯔꯃꯨꯂꯥꯁꯦ ꯀꯗꯥꯏꯗ ꯂꯩꯒꯦ? ꯁꯤꯒꯤ ꯐꯣꯔꯃꯨꯂꯥꯁꯦ ꯑꯦꯄ꯭ꯂꯥꯏ ꯇꯧꯒꯗꯧꯕ, ꯌꯥꯏꯀꯣ? ꯏꯀ꯭ꯋꯦꯁꯟ ꯅꯝꯕꯔ 5 ꯍꯥꯏꯅ ꯏꯔꯤꯁꯦ, ꯁꯤꯅ ꯀ꯭ꯂꯣꯁ ꯃꯜꯇꯤꯄ꯭ꯂꯤꯀꯦꯁꯟ ꯃꯦꯊꯠꯀꯤ ꯀꯣ, ꯁꯤꯖꯤꯟꯅꯔꯒ ꯃꯥꯏ ꯚꯦꯂꯨ ꯄꯨꯊꯣꯛꯎ ꯍꯥꯏꯔꯗꯤ ꯁꯤ ꯐꯣꯔꯃꯨꯂꯥꯁꯤ ꯌꯨꯁ ꯇꯧꯒꯗꯧꯕ, ꯌꯥꯏꯀꯣ? ꯁꯤꯒꯤ ꯐꯣꯔꯃꯨꯂꯥꯁꯤ ꯌꯨꯁ ꯇꯧꯕꯗꯁꯨ ꯑꯩꯈꯣꯏ A1, A2, B1, B2, C1, C2 ꯂꯣꯏꯅ ꯗꯔꯀꯥꯔ ꯑꯣꯏ꯫ ꯑꯗꯨꯗꯤ ꯁꯥꯔ, ꯑꯩꯈꯣꯏꯒꯤ ꯁꯤ ꯀ꯭ꯋꯦꯁꯟ ꯅꯝꯕꯔ 3ꯁꯦ ꯍꯣꯠꯄ ꯃꯇꯝꯗ ꯑꯍꯥꯟꯕꯗ ꯃꯥꯅ ꯑꯩꯈꯣꯏꯅ ꯑꯦꯛꯖꯥꯃꯤꯟ ꯇꯧꯗꯣꯏꯁꯦ ꯀꯣ, ꯉꯁꯥꯏꯒꯤ ꯀꯣꯏꯐꯤꯁꯤꯌꯦꯟꯁꯤꯡ ꯀꯝꯄꯤꯌꯔ ꯇꯧꯔꯒ ꯇꯧꯒꯗꯧꯕꯅꯤ, ꯌꯥꯏꯀꯣ? ꯑꯗꯨꯗꯤ ꯀꯣꯏꯐꯤꯁꯤꯌꯦꯟꯁꯤꯡ ꯀꯝꯄꯤꯌꯔ ꯇꯧꯁꯤ ꯍꯥꯟꯅ꯫ ꯀꯣꯏꯐꯤꯁꯤꯌꯦꯟ ꯀꯝꯄꯤꯌꯔ ꯇꯧꯅꯕ ꯍꯣꯠꯅꯕꯗ ꯑꯩꯈꯣꯏ ꯍꯥꯟꯅ ꯀꯣꯏꯐꯤꯁꯤꯌꯦꯟꯁꯤꯡꯗꯣ ꯄꯨꯊꯣꯛꯄ ꯃꯊꯧ ꯇꯥꯏ, ꯅꯠꯇ꯭ꯔꯥ? ꯌꯦꯡꯉꯁꯤ꯫ ꯀ꯭ꯋꯦꯁꯟ ꯅꯝꯕꯔ 3 ꯀꯣ, ꯑꯦꯛꯁꯔꯁꯥꯏꯁ 4.2꯫ Roman number 1. Roman number 1ꯗ ꯄꯤꯔꯤꯁꯦ twice x minus thrice y ꯀꯣ, ꯑꯗꯨꯒ ꯃꯥꯏꯅꯁ 4 ꯏꯀ꯭ꯋꯦꯜ ꯇꯨ 0꯫ ꯑꯗꯨꯗꯤ 4x minus 6y plus 5 equal to 0꯫ ꯍꯥꯏꯔꯤꯕꯁꯤꯒꯤ equation ꯑꯅꯤꯁꯦ ꯀꯣ, ꯏꯀ꯭ꯋꯦꯁꯟ ꯑꯅꯤꯁꯦ ꯑꯩꯈꯣꯏꯅ ꯃꯥꯒꯤ ꯌꯨꯅꯤꯛ ꯁꯣꯂꯨꯁꯟ ꯂꯩꯕ꯭ꯔꯥ, ꯅꯠꯇ꯭ꯔꯒꯅ ꯏꯟꯐꯥꯏꯅꯥꯏꯠꯂꯤ ꯃꯦꯅꯤ ꯁꯣꯂꯨꯁꯟ ꯂꯩꯕ꯭ꯔꯥ, ꯅꯠꯇ꯭ꯔꯒꯅ ꯁꯣꯂꯨꯁꯟ ꯑꯝꯇ ꯂꯩꯇꯕ꯭ꯔꯥ ꯄꯨꯊꯣꯛꯎ ꯍꯥꯏꯕꯅꯦꯕ, ꯀꯣ꯫ ꯑꯗꯨꯗꯤ ꯁꯣꯂꯨꯁꯟꯗ ꯀꯩꯅꯣ ꯍꯥꯏꯗꯤ ꯁꯣꯂꯨꯁꯟ ꯌꯦꯡꯉꯁꯤ꯫ ꯐꯥꯔꯁꯇ ꯀꯩꯗꯧꯔꯅꯤ? Here, A1 equal to 2, B1 equal to minus 3, and C1 equal to minus 4 ꯀꯣ꯫ ꯑꯗꯨꯒ and A2 equal to 4, ꯑꯗꯨꯒ A, sorry, B2 equal to minus 6, ꯑꯗꯨꯒ C2 equal to 5꯫ ꯁꯤ ꯐꯪꯉꯦ꯫ ꯁꯤ ꯐꯪꯉ ꯃꯇꯨꯡꯁꯤꯗ ꯑꯩꯈꯣꯏꯅ ꯀꯩꯗꯧꯔꯅꯤ? ꯃꯥꯒꯤ ꯀꯝꯄꯦꯌꯔ ꯇꯧꯔꯅꯤ꯫ ꯀꯝꯄꯦꯌꯔ ꯇꯧꯔꯒ ꯍꯥꯟꯅ ꯀꯩꯅꯣꯗ ꯌꯨꯅꯤꯛ ꯁꯣꯂꯨꯁꯟ ꯂꯩꯕ ꯂꯩꯇꯕ ꯑꯩꯈꯣꯏ ꯌꯦꯡꯗꯣꯏꯅꯤꯀꯣ꯫ ꯑꯗꯣ ꯌꯨꯅꯤꯛ ꯁꯣꯂꯨꯁꯟ ꯂꯩꯔꯒꯗꯤ ꯀ꯭ꯔꯣꯁ ꯃꯜꯇꯤꯄ꯭ꯂꯤꯀꯦꯁꯟꯁꯦ ꯌꯨꯁ ꯇꯧꯔꯀꯥꯟꯗ ꯃꯥꯒꯤ ꯁꯣꯂꯨꯁꯟꯗꯣ ꯄꯨꯊꯣꯛꯑꯣ ꯍꯥꯏꯕꯅꯤ꯫ ꯑꯗꯨꯒ ꯂꯩꯔꯝꯗ꯭ꯔꯒꯗꯤ ꯀꯩꯝ ꯄꯨꯊꯣꯛꯑꯔꯣꯏ ꯀꯣ꯫ ꯑꯗꯨꯗꯤ ꯌꯦꯡꯉꯁꯤ꯫ Then ꯀꯣ, A1 by A2 ꯍꯥꯏꯕꯗꯤ 2 ꯕꯥꯏ 4 ꯍꯥꯏꯕꯀꯣ, 2 ꯕꯥꯏ 4ꯗꯤ 1 ꯕꯥꯏ 2 ꯁꯨꯃꯥꯏꯅ ꯇꯥꯔꯅꯤ ꯀꯣ꯫ ꯑꯗꯨꯒ B1 ꯕꯥꯏ B2 ꯍꯥꯏꯕꯗꯤ ꯃꯥꯏꯅꯁ 3 ꯕꯥꯏ ꯃꯥꯏꯅꯁ 6 ꯍꯥꯏꯕꯅꯤ꯫ ꯑꯗꯨꯗꯤ ꯁꯤꯁꯨ 1 ꯕꯥꯏ 2 ꯇꯥꯔꯦ ꯀꯣ꯫ ꯑꯗꯨꯗꯤ ꯑꯃꯨꯛ ꯑꯒꯦꯟ C1 ꯕꯥꯏ C2, ꯁꯤꯅ ꯀꯌꯥ? ꯃꯥꯏꯅꯁ 4 ꯕꯥꯏ 5 ꯀꯣ꯫ ꯍꯥꯏꯕꯗꯤ ꯃꯤꯟꯁ ꯑꯩꯈꯣꯏꯅ ꯈꯪꯉꯤꯁꯦ ꯀꯩꯅꯣ ꯀꯣ? We know that A1 by A2 say equal to B1 by B2, ꯑꯅꯤꯁꯤꯗꯤ ꯃꯥꯟꯅꯔꯦ꯫ ꯑꯗꯨꯒ ꯑꯔꯣꯏꯕꯁꯤꯗꯤ C1 by C2 ꯁꯤꯗꯤ ꯃꯥꯟꯅꯗ꯭ꯔꯦ ꯀꯣ꯫ ꯑꯗꯨ ꯑꯣꯏꯗꯤ ꯁꯤ ꯒ꯭ꯔꯥꯐꯁꯦ ꯀꯃꯥꯏꯅ ꯇꯥꯔꯝꯃꯅꯤ? ꯄꯦꯔꯦꯂꯦꯜ ꯑꯣꯏꯔꯝꯃꯅꯤ, ꯅꯠꯇ꯭ꯔꯥ? ꯄꯦꯔꯦꯂꯦꯜ ꯑꯣꯏꯔꯒꯗꯤ ꯀꯣ, ꯃꯥꯒꯤ ꯁꯣꯂꯨꯁꯟꯁꯦ ꯂꯩꯇꯦ ꯍꯥꯏꯅ ꯑꯩꯈꯣꯏꯅ ꯍꯥꯏ, ꯅꯠꯇ꯭ꯔꯥ? ꯑꯗꯨꯗꯤ ꯁꯤꯗ ꯍꯦꯟꯁ ꯀꯣ, hence the two equations, the two equations has no solution, no solution. ꯌꯥꯔꯦꯀꯣ? ꯁꯣꯂꯨꯁꯟ ꯂꯩꯇ꯭ꯔꯕꯅꯤꯅ ꯀ꯭ꯔꯣꯁ ꯃꯜꯇꯤꯄ꯭ꯂꯤꯀꯦꯁꯟ ꯌꯨꯁ ꯇꯧꯔꯒ ꯉꯁꯥꯏꯒꯤ ꯚꯦꯂꯨ ꯄꯨꯊꯣꯛꯀꯗꯕꯗꯣ ꯄꯨꯊꯣꯛꯑꯔꯣꯏ꯫ ꯌꯥꯅꯤꯀꯣ? ꯒ꯭ꯌꯥꯟ ꯇꯥꯗꯕ ꯌꯥꯎꯔꯁꯨ ꯀꯃꯦꯟꯗ ꯏꯔꯛꯎꯀꯣ, ꯅꯠꯇ꯭ꯔꯒ ꯐꯣꯟ ꯑꯗꯨꯝ ꯇꯧꯔꯛꯑꯁꯨ ꯌꯥꯏ꯫ ꯃꯈꯥ ꯌꯦꯡꯁꯤ, ꯏꯀ꯭ꯋꯦꯁꯟ ꯅꯝꯕꯔ, ꯔꯣꯃꯥꯟ ꯅꯝꯕꯔ 2 ꯀꯣ꯫ Roman number 2. Roman number 2ꯁꯦ 4x minus 3y equal to 5꯫ ꯑꯗꯨꯒ 3x minus 5y equal to 1 ꯍꯥꯏꯅ ꯂꯩꯔꯦ꯫ ꯑꯍꯥꯟꯕꯗ ꯑꯩꯈꯣꯏ ꯃꯥꯒꯤ ꯌꯨꯅꯤꯛ ꯁꯣꯂꯨꯁꯟ ꯂꯩꯕ꯭ꯔꯥ ꯂꯩꯇꯕ꯭ꯔꯥ ꯍꯥꯟꯅ ꯆꯦꯛ ꯇꯧꯔꯁꯤ ꯀꯣ꯫ ꯑꯗꯨꯗꯤ ꯁꯣꯂꯨꯁꯟ ꯍꯤꯌꯔ a1ꯁꯦ ꯏꯀ꯭ꯋꯦꯜ ꯇꯨ 4 ꯑꯣꯏꯔꯅꯤ, b1ꯅ ꯏꯀ꯭ꯋꯦꯜ ꯇꯨ ꯀꯌꯥ ꯑꯣꯏꯔꯅꯤ? ꯃꯥꯏꯅꯁ 3 ꯀꯣ꯫ ꯑꯗꯨꯒ c1ꯅ ꯀꯌꯥ ꯑꯣꯏꯒꯗꯧꯕ? ꯃꯥꯏꯅꯁ 5 ꯀꯣ꯫ ꯔꯥꯏꯠ ꯁꯥꯏꯗꯇ ꯂꯩꯔꯝꯕꯩꯅꯤꯀꯣ, ꯁꯨꯝ ꯊꯥꯡꯖꯤꯜꯂ ꯃꯥꯏꯅꯁ ꯑꯣꯟꯒꯅꯤ꯫ ꯑꯗꯨꯒ ꯑꯃꯅ a2 equal to 3, ꯑꯗꯨꯒ b2ꯁꯤꯅ ꯏꯀ꯭ꯋꯦꯜ ꯇꯨ ꯃꯥꯏꯅꯁ 5, ꯑꯦꯟ c2ꯁꯤꯅ ꯏꯀ꯭ꯋꯦꯜ ꯇꯨ ꯃꯥꯏꯅꯁ 1꯫ ꯁꯨꯃꯥꯏꯅ ꯑꯣꯏꯔꯅꯤ꯫ ꯌꯥꯔꯦꯀꯣ? ꯑꯗꯨꯗꯤ ꯌꯦꯡꯉꯣ, ꯐ꯭ꯔꯣꯝ 1 ꯑꯦꯟ 2ꯗꯒꯤ, ꯁꯣꯔꯤ, ꯁꯤꯗ ꯑꯩꯈꯣꯏ ꯌꯨꯅꯤꯛ ꯁꯣꯂꯨꯁꯟ ꯂꯩꯕ ꯂꯩꯇꯕ ꯑꯃꯨꯛꯇꯪ ꯆꯦꯛ ꯇꯧꯔꯝꯃꯁꯤ ꯀꯣ꯫ ꯌꯨꯅꯤꯛ, then ꯑꯗꯨ ꯑꯣꯏꯔꯒꯗꯤ a1 by a2, a1 by a2ꯁꯦ ꯀꯌꯥꯅꯣ? 4 ꯕꯥꯏ 3 ꯑꯣꯏꯔꯅꯤ ꯀꯣ꯫ ꯑꯗꯨꯒ b1 by b2 equal to minus 3 by minus 5 ꯑꯣꯏꯔꯅꯤ ꯀꯣ꯫ ꯑꯗꯨꯒ c1 by c2ꯗꯤ, c1 by c2ꯁꯤꯗꯤ equal to minus 5 by minus 1 ꯍꯥꯏꯕꯗꯤ 5 ꯇꯥꯔꯅꯤ ꯀꯣ꯫ ꯑꯗꯨꯗꯤ ꯍꯧꯖꯤꯛ ꯑꯩꯈꯣꯏ ꯌꯦꯡꯉꯨ, ꯑꯅꯤꯁꯦ ꯃꯥꯟꯅꯕ꯭ꯔꯥ ꯌꯦꯡꯉꯨ꯫ ꯃꯥꯟꯅꯗꯦꯀꯣ꯫ ꯑꯩꯈꯣꯏꯅ ꯁꯤꯗ ꯀꯩꯅꯣ ꯇꯧꯕ ꯑꯃ ꯂꯩꯔꯦ, ꯍꯥꯏꯗꯤ A1 by A2ꯁꯦ, ꯁꯤꯟꯁ ꯀꯣ, A1 by A2ꯁꯦ does not equal to B1 by B2꯫ ꯑꯅꯤꯁꯦ ꯃꯥꯟꯅꯗ꯭ꯔꯦ꯫ ꯌꯥꯏꯀꯣ? ꯑꯅꯤꯁꯦ ꯃꯥꯟꯅꯗ꯭ꯔꯒꯗꯤ ꯌꯨꯅꯤꯛ ꯁꯣꯂꯨꯁꯟ ꯂꯩꯒꯗ꯭ꯔꯥ? ꯂꯩꯒꯅꯤ ꯀꯣ꯫ ꯑꯅꯤꯁꯦ ꯃꯥꯟꯅꯗꯕꯅꯤꯅ ꯑꯩꯈꯣꯏꯅ ꯌꯨꯅꯤꯛ ꯁꯣꯂꯨꯁꯟ ꯂꯩ ꯍꯥꯏꯅ ꯈꯪꯉꯅꯦꯕꯀꯣ꯫ ꯑꯗꯨꯗꯤ then ꯁꯤ ꯃꯥꯟꯅꯗ꯭ꯔꯕꯅꯤꯅ ꯀꯩꯗꯧꯔꯅꯤ? The two equationꯗꯣ, given equation ꯑꯅꯤꯗꯣ, the two given equation, the two given equations, equations has ꯀꯣ, ꯀꯩꯗꯧꯕ? ꯌꯨꯅꯤꯛ ꯁꯣꯂꯨꯁꯟ ꯂꯩꯒꯗꯧꯕ꯫ ꯍꯥꯏꯗꯤ ꯑꯩꯈꯣꯏꯒꯤ ꯒ꯭ꯔꯥꯐꯇꯣ ꯏꯟꯇꯔꯁꯦꯛꯇꯤꯡ ꯇꯧꯔꯅꯤ ꯍꯥꯏꯕꯅꯦꯕꯀꯣ, ꯌꯨꯅꯤꯛ ꯁꯣꯂꯨꯁꯟ꯫ ꯁꯥꯔ, ꯀꯣꯏꯁꯟꯗ ꯀꯔꯤ ꯍꯥꯏꯒꯦ? ꯌꯨꯅꯤꯛ ꯁꯣꯂꯨꯁꯟ ꯑꯣꯏꯔꯒꯗꯤ, ꯌꯨꯅꯤꯛ ꯁꯣꯂꯨꯁꯟ ꯂꯩꯔꯒꯗꯤ ꯀ꯭ꯔꯣꯁ ꯃꯜꯇꯤꯄ꯭ꯂꯤꯀꯦꯁꯟꯒꯤ ꯃꯦꯊꯠꯇꯣ ꯁꯤꯖꯤꯟꯅꯔꯀꯥꯟꯗ ꯃꯥꯒꯤ ꯚꯦꯂꯨꯗꯣ ꯄꯨꯊꯣꯛꯑꯣ ꯍꯥꯏꯕꯅꯦꯕ꯫ ꯌꯥꯏꯀꯣ? ꯑꯗꯨꯗꯤ ꯕꯥꯏ ꯀ꯭ꯔꯣꯁ ꯃꯜꯇꯤꯄ꯭ꯂꯤꯀꯦꯁꯟ ꯀꯣ꯫ ꯈꯤꯇꯪ ꯏꯟꯈꯠꯂꯛꯄ ꯌꯥꯕ꯭ꯔꯥ? ꯌꯥꯏꯀꯣ? By cross multiplication, cross multiplication, multiplication, by multiplication method ꯀꯣ꯫ ꯁꯤ ꯁꯤꯖꯤꯟꯅꯔꯀꯥꯟꯗ ꯃꯥꯒꯤ ꯐꯣꯔꯃꯨꯂꯥꯗꯤ ꯂꯩꯔꯤꯁꯦ x by ꯀꯌꯥꯅꯣ? B1 C2 minus ꯀꯣ, C1 B2, ꯑꯗꯨ equal to y by ꯀꯣ, C1 A2, C1 A2 minus C2 A1 ꯀꯣ, equal to, ꯑꯗꯨꯒ ꯃꯊꯪꯗꯗꯤ ꯁꯤꯅ ꯀꯣꯟꯁꯇꯦꯟꯅꯤꯅ 1 ꯑꯣꯏꯒꯗꯧꯕꯀꯣ, 1 by ꯑꯩꯅ ꯏꯔꯤꯁꯦ ꯆꯨꯝꯃꯤꯕ꯭ꯔꯣ? B1 C2, C1 B2 ꯀꯣ꯫ ꯑꯗꯨꯒ ꯑꯃꯨꯛ C1 A2, C2 A1, ꯆꯨꯝꯃꯦ꯫ ꯑꯗꯨ ꯁꯣꯝꯗꯗꯤ A1 B2 minus A2 B1 ꯁꯨꯃꯥꯏꯅ ꯇꯥꯔꯝꯃꯅꯤ꯫ ꯑꯗꯨ ꯁꯤꯗ ꯑꯩꯈꯣꯏ A, B, Cꯒꯤ ꯚꯦꯂꯨꯁꯦ ꯂꯣꯏꯅ ꯁꯤꯟꯖꯤꯜꯂꯁꯤ꯫ ꯗꯦꯠ ꯏꯁ, ꯍꯥꯏꯕꯗꯤ ꯑꯩꯈꯣꯏꯅ ꯈ꯭ꯋꯥꯏ ꯆꯦꯛꯁꯤꯟꯒꯗꯧꯕꯁꯦ ꯁꯤꯒꯤ ꯚꯦꯂꯨ ꯁꯤꯟꯖꯤꯟꯕꯁꯤꯅꯤꯀꯣ꯫ ꯁꯤ ꯚꯦꯂꯨꯁꯦ ꯁꯤꯟꯖꯤꯟꯕꯗ ꯁꯣꯏꯈ꯭ꯔꯕ ꯁꯨꯝ ꯁꯣꯏꯔꯅꯤ ꯀꯣ꯫ ꯑꯗꯨꯅ B1ꯒꯤ ꯚꯦꯂꯨꯗꯤ ꯑꯩꯈꯣꯏ ꯀꯌꯥꯅꯣ? ꯃꯥꯏꯅꯁ 3 ꯀꯣ꯫ B1ꯗꯤ ꯃꯥꯏꯅꯁ 3ꯅꯤ꯫ ꯑꯗꯨꯒ ꯏꯟꯇꯨ C2ꯗꯤ, C2ꯅ ꯃꯥꯏꯅꯁ 1꯫ ꯃꯥꯏꯅꯁ 1 ꯑꯣꯏꯔꯗꯤ ꯕ꯭ꯔꯦꯀꯦꯠ ꯀꯣꯠꯄꯤꯔꯝꯃꯣ ꯁ꯭ꯋꯥꯏ ꯀꯣ꯫ ꯑꯗ ꯃꯥꯏꯅꯁ C1ꯗꯤ ꯃꯥꯏꯅꯁ 5 ꯀꯣ꯫ C1 minus 5 into B2ꯗꯤ, B2ꯁꯨ ꯃꯥꯏꯅꯁ 5꯫ ꯌꯥꯏꯀꯣ? Equal to Y by C1꯫ C1 ꯍꯥꯏꯕꯗꯤ ꯃꯥꯏꯅꯁ 1ꯅꯤ ꯀꯣ꯫ ꯃꯥꯏꯅꯁ 1ꯅꯤ ꯏꯟꯇꯨ A2ꯗꯤ 3 ꯀꯣ, ꯃꯥꯏꯅꯁ C2ꯗꯤ ꯃꯥꯏꯅꯁ 1 ꯀꯣ, ꯏꯟꯇꯨ, ꯑꯗꯨꯒ A1ꯗꯤ 4꯫ ꯁꯤ ꯌꯥꯔꯦ꯫ ꯏꯀ꯭ꯋꯦꯜ ꯇꯨ ꯂꯥꯁꯇ 1 ꯕꯥꯏ ꯀꯣ, A1꯫ A1 ꯍꯥꯏꯗꯤ 4 ꯏꯟꯇꯨ B2ꯗꯤ ꯃꯥꯏꯅꯁ 5, ꯃꯥꯏꯅꯁ 5 ꯀꯣ, ꯑꯗꯨꯒ ꯃꯥꯏꯅꯁ A2ꯗꯤ, A2 3 ꯀꯣ, ꯏꯟꯇꯨ B1ꯗꯤ ꯀꯣ, ꯁ꯭ꯋꯥꯏꯗ ꯀꯩꯅꯣꯝꯃ ꯃꯥꯏꯅꯁꯀ ꯑꯃ ꯈꯣꯠꯆꯤꯜꯂꯝꯕ ꯃꯥꯜꯂꯦ, ꯃꯥꯏꯅꯁ ꯃꯥꯜꯂꯗꯤ ꯅꯠꯇꯦꯀꯣ꯫ ꯀꯥꯏ ꯌꯧꯈ꯭ꯔꯕ ꯑꯩ? A2 B1, A2 B1, B1ꯗꯤ ꯃꯥꯏꯅꯁ 3, ꯆꯨꯝꯕ꯭ꯔꯥ? ꯆꯨꯝꯃꯤꯀꯣ? ꯑꯃꯨꯛꯀ ꯆꯦꯛ ꯇꯧꯔꯝꯃꯣ꯫ A1 ꯍꯥꯏꯔꯗꯤ 4 ꯂꯩꯔꯦ, B2 ꯍꯥꯏꯔꯗꯤ -5 ꯂꯩꯔꯦ꯫ ꯑꯗꯨꯒ A2 ꯍꯥꯏꯔꯗꯤ 3 ꯂꯩꯔꯦ, ꯑꯗꯨꯒ B2 ꯍꯥꯏꯔꯒꯅ, ꯑꯗꯨ B1 ꯍꯥꯏꯔꯒꯅ -3꯫ ꯐꯔꯦ꯫ ꯁꯤ ꯌꯧꯔꯒꯗꯤ ꯏꯝꯄ꯭ꯂꯥꯏꯁ ꯗꯦꯠ ꯃꯊꯛꯇ x ꯂꯩꯔꯦ, ꯃꯈꯥꯗꯗꯤ -3 ꯏꯟꯇꯨ -1ꯗꯤ 3 ꯇꯥꯔꯅꯤ, ꯀꯣ? -5 ꯏꯟꯇꯨ -5ꯗꯤ +25, 25 ꯇꯥꯔꯦ꯫ ꯃꯊꯪꯗ ꯑꯃꯨꯛ yꯒꯤ ꯑꯃꯨꯛ ꯌꯦꯡꯉꯨ꯫ -1 ꯏꯟꯇꯨ -3ꯗꯤ, +3ꯗꯤ -3 ꯇꯥꯔꯅꯤ, ꯀꯣ? -4 ꯏꯟꯇꯨ -1ꯗꯤ -4 ꯇꯥꯔꯅꯤ꯫ ꯆꯨꯝꯃꯤꯀꯣ? ꯁꯤꯒꯤ -2ꯒ ꯁꯤꯒꯤ ꯃꯥꯏꯅꯁꯀ ꯑꯃꯨꯛ ꯂꯥꯛꯑꯒꯗꯤ ꯁꯤ ꯄ꯭ꯂꯁ ꯑꯣꯏꯔꯅꯤ꯫ ꯌꯥꯏꯀꯣ? ꯑꯗꯨꯗꯤ ꯂꯥꯁꯀꯤ ꯑꯔꯣꯏꯕꯁꯤꯅ 4 5ꯖ 20, -20 ꯇꯥꯔꯦ꯫ 20 ꯁꯥꯏꯟ ꯌꯥꯎꯕꯒꯤꯀꯣ꯫ -3 ꯏꯟꯇꯨ -3ꯗꯤ ꯄ꯭ꯂꯁ ꯀꯌꯥ? 9꯫ ꯁꯨꯃꯥꯏꯅ ꯐꯪꯉꯦ꯫ ꯀꯣ? ꯁꯣꯏꯕ ꯌꯥꯎꯕ꯭ꯔꯥ ꯌꯦꯡꯉꯨ꯫ ꯁ꯭ꯋꯥꯏꯗ ꯍꯥꯏꯐꯦꯠ ꯁꯣꯏꯕ ꯃꯥꯟꯕ꯭ꯔꯥ? C1 into A2 ꯍꯥꯏꯕꯅꯤ꯫ C1ꯗꯤ ꯀꯌꯥꯅꯣ? C1ꯁꯦ -5ꯅꯤ꯫ ꯁ꯭ꯋꯥꯏꯗ ꯁꯣꯏꯔꯦꯀꯣ꯫ ꯑꯗꯨ ꯁꯤ ꯃꯆꯥ ꯑꯃꯈꯛ ꯁꯣꯏꯕꯁꯦ, ꯁꯤ ꯍꯥꯏꯐꯦꯠ ꯌꯦꯡꯉꯨ꯫ 5, -5 ꯑꯣꯏꯒꯗꯧꯕꯀꯣ꯫ C1 into A2 ꯍꯥꯏꯕꯅꯤ꯫ C1ꯗꯤ ꯑꯩꯈꯣꯏ ꯁꯤꯗ ꯂꯩꯔꯦ꯫ C1ꯁꯦ ꯀꯣ, C1ꯁꯦ -5ꯅꯤ, -5 ꯏꯟꯇꯨ, ꯑꯗꯨꯒ A ꯍꯥꯏꯕꯅꯤ꯫ A2ꯗꯤ ꯀꯅꯥꯅꯣ? A2ꯗꯤ 3ꯅꯤ꯫ ꯆꯨꯝꯃꯦꯀꯣ? ꯑꯗꯨꯗꯤ ꯁꯤ ꯀꯌꯥ ꯇꯥꯔꯝꯃꯅꯤ? -15 ꯇꯥꯔꯦ ꯁꯤꯗꯩꯁꯦ꯫ ꯁꯣꯏꯔꯦ, ꯑꯗꯨ -20ꯗꯤ ꯁꯨꯝ, ꯆꯨꯝꯃꯦ, ꯆꯨꯝꯃꯦ꯫ -5 ꯏꯟꯇꯨ 3 ꯀꯣ, -15꯫ ꯃꯊꯪꯗꯤ ꯌꯦꯡꯉꯣ, C2 ꯍꯥꯏꯗꯤ -1ꯅꯤ꯫ ꯑꯩꯅ ꯌꯦꯡꯉꯛꯏꯁꯦ ꯁꯤꯗ C1ꯒ C2ꯒꯤ ꯚꯦꯂꯨꯗꯣ -1, -1 ꯑꯣꯏꯔꯝꯕꯗꯣ꯫ ꯀꯩꯅꯣꯝꯃ ꯁꯣꯏꯕ ꯃꯥꯜꯂꯛꯄꯀꯣ꯫ ꯁꯤꯐꯥꯎ ꯂꯩꯔꯦ꯫ ꯑꯗꯨꯗꯤ ꯎꯔꯤꯀꯣ? ꯍꯌꯦꯡ ꯀꯩꯅꯣꯗ ꯌꯧꯔꯛꯑꯗꯤ ꯌꯥꯝ ꯅꯨꯡꯉꯥꯏꯔꯅꯤ꯫ ꯁ꯭ꯀ꯭ꯔꯤꯟ, ꯀꯝꯄ꯭ꯌꯨꯇꯔ ꯁ꯭ꯀ꯭ꯔꯤꯟꯗ ꯍꯣꯠꯂꯗꯤꯀꯣ, ꯐꯖꯅ ꯁꯦꯡꯉꯅꯦꯕ ꯑꯗꯨꯝ ꯂꯣꯏꯅ꯫ Implies that x by 25 minus 3ꯗꯤ 20 ꯀꯌꯥ ꯇꯥꯔꯦ? 22 ꯃꯥꯏꯅꯁ ꯀꯣ, ꯏꯀ꯭ꯋꯦꯜ ꯇꯨ ꯁꯤꯅ y by minus 11, ꯆꯨꯝꯕ꯭ꯔꯥ? ꯏꯀ꯭ꯋꯦꯜ ꯇꯨ ꯁꯤꯅ ꯀꯌꯥ? 1 by minus 11꯫ ꯆꯨꯝꯃꯦꯀꯣ? ꯁꯤꯗꯒꯤ ꯑꯩꯈꯣꯏꯅ xꯀꯤ ꯚꯦꯂꯨ ꯑꯗꯨꯒ yꯒꯤ ꯚꯦꯂꯨ ꯄꯨꯊꯣꯛꯇꯣꯏꯅꯤ꯫ ꯌꯥꯝ ꯂꯥꯏꯅ ꯇꯥꯔꯅꯤ ꯀꯣ꯫ ꯍꯥꯏꯗꯤ ꯑꯩꯈꯣꯏꯅ ꯌꯦꯡꯗꯣꯏꯁꯦ, ꯁꯤꯗ ꯀꯣꯟꯁꯇꯦꯟ ꯉꯥꯛꯇꯪ ꯂꯩꯕ ꯑꯃ ꯂꯩ, ꯑꯗꯨꯒ ꯁꯤꯗ ꯁꯤꯅ ꯚꯦꯔꯤꯑꯦꯕꯜ x ꯌꯥꯎꯏ, ꯁꯤꯅ ꯚꯦꯔꯤꯑꯦꯕꯜ y ꯌꯥꯎꯏ꯫ ꯑꯩꯈꯣꯏꯅ ꯄꯨꯊꯣꯛꯀꯗꯧꯔꯤꯁꯦ xꯀꯤ ꯚꯦꯂꯨ, yꯒꯤ ꯚꯦꯂꯨ ꯄꯨꯊꯣꯛꯀꯗꯧꯔꯤꯅꯤ ꯀꯣ꯫ X by 22ꯁꯦ, x by 22ꯁꯦ 1 by minus 11ꯒꯁꯨ ꯃꯥꯟꯅꯩ ꯍꯥꯏꯕꯅꯦꯕ꯫ Y by minus 11ꯁꯤꯁꯨ 1 by minus 11ꯒ ꯃꯥꯟꯅꯩ ꯍꯥꯏꯕ꯫ ꯑꯗꯨꯗꯤ ꯑꯩꯈꯣꯏꯅ xꯀꯤ ꯚꯦꯂꯨ ꯄꯨꯊꯣꯛꯀꯦ ꯍꯥꯏ ꯀꯥꯟꯗ ꯁꯤꯒꯤ ꯇꯥꯔꯝꯁꯤꯒ ꯁꯤꯒ ꯂꯧꯁꯤꯜꯂꯣꯕ꯫ Yꯒꯤ ꯄꯨꯊꯣꯛꯀꯦ ꯍꯥꯏ ꯀꯥꯟꯗ ꯁꯤꯒ ꯁꯤꯒ ꯑꯃꯨꯛ ꯂꯧꯕ ꯌꯥꯅꯤꯀꯣ꯫ ꯑꯗꯨꯗꯤ ꯑꯩꯈꯣꯏ ꯌꯥꯝ ꯌꯥꯝ ꯂꯥꯏꯅ ꯄꯨꯊꯣꯛꯄ ꯌꯥꯔꯅꯤ ꯀꯣ꯫ ꯑꯗꯨꯗꯤ ꯐꯥꯔꯁꯇ ꯑꯩꯈꯣꯏ xꯀꯤ ꯄꯨꯊꯣꯛꯑꯁꯤ꯫ ꯀꯣ꯫ ꯑꯩ ꯁꯤꯗ ꯂꯥꯏꯟ ꯃꯆꯥ ꯑꯃ ꯆꯤꯡꯉꯛꯀꯦ ꯁꯨꯃꯥꯏꯅ꯫ ꯌꯥꯀꯣ? Now, x by minus 20ꯒ 2ꯁꯦ equal to 1 by minus 11ꯒ ꯃꯥꯟꯅꯩ ꯍꯥꯏꯅ ꯂꯧꯔꯦ ꯀꯣ꯫ ꯑꯗꯨꯗꯤ ꯏꯝꯄ꯭ꯂꯥꯏꯁ ꯗꯦꯠ ꯀ꯭ꯔꯣꯁ ꯃꯜꯇꯤꯄ꯭ꯂꯤꯀꯦꯁꯟ ꯇꯧꯊꯣꯛꯑꯣ ꯀꯣ꯫ ꯃꯥꯏꯅꯁ 11xꯁꯦ ꯏꯀ꯭ꯋꯦꯜ ꯇꯨ ꯃꯥꯏꯅꯁ 22ꯒ ꯃꯥꯟꯅꯔꯅꯤ꯫ ꯑꯗꯨꯗꯤ ꯏꯝꯄ꯭ꯂꯥꯏꯁ ꯗꯦꯠ xꯁꯦ ꯏꯀ꯭ꯋꯦꯜ ꯇꯨ ꯃꯥꯏꯅꯁ 22 ꯕꯥꯏ ꯃꯥꯏꯅꯁ 11 ꯀꯣ꯫ ꯁꯤ ꯀꯛꯅꯗꯤ ꯀꯌꯥ ꯇꯥꯔꯦ? Equal to 2꯫ ꯑꯦꯛꯁꯁꯦ ꯀꯌꯥ ꯐꯪꯉꯦ? 2 ꯐꯪꯉꯦ꯫ ꯁꯦꯝ ꯆꯞ ꯃꯥꯟꯅꯅ ꯑꯦꯟ ꯋꯥꯏ ꯑꯃꯨꯛ ꯄꯨꯊꯣꯛꯁꯤ꯫ ꯑꯦꯟ ꯋꯥꯏ ꯀꯣ, y by minus 11 equal to 1 by minus 11꯫ ꯁꯤ ꯂꯥꯛꯑꯦ ꯀꯣ꯫ ꯁꯤ ꯑꯩꯈꯣꯏ ꯄꯨꯊꯣꯛꯑꯒꯗꯤ ꯀꯣ, ꯀ꯭ꯔꯣꯁ ꯃꯜꯇꯤꯄ꯭ꯂꯤꯀꯦꯁꯟ ꯇꯧꯊꯣꯛꯑꯅꯤ꯫ Minus 11y equal to minus 11 ꯀꯣ, ꯍꯥꯏꯕꯗꯤ ꯋꯥꯏꯁꯦ equal to minus 11 by minus 11 equal to 1꯫ ꯌꯥꯔꯅꯤꯀꯣ꯫ 1ꯒꯤꯁꯨ ꯑꯩꯈꯣꯏ ꯃꯥꯏꯅꯁ ꯀꯩꯅꯣ ꯐꯪꯉꯦ, ꯋꯥꯏꯒꯤ ꯚꯦꯂꯨꯁꯨ ꯐꯪꯉꯦ, ꯑꯗꯨꯒ ꯑꯦꯛꯁꯀꯤ ꯚꯦꯂꯨꯁꯨ ꯐꯪꯉꯦ꯫ ꯌꯥꯝꯅ ꯂꯨꯕ ꯅꯠꯇꯦ, ꯈꯤꯇꯪ ꯁꯥꯡꯉꯤ ꯀꯣ꯫ ꯀꯣꯏꯁꯟꯁꯤꯅꯅꯦ, ꯀꯣꯏꯁꯟꯗ ꯍꯥꯏꯔꯝꯃꯤꯗꯣ ꯉꯁꯥꯏꯒꯤꯗꯣ, ꯁꯦ, ꯄꯤꯔꯤꯕ ꯏꯀ꯭ꯋꯦꯁꯟ ꯑꯅꯤꯁꯦ, ꯍꯥꯏꯔꯤꯕ ꯏꯀ꯭ꯋꯦꯁꯟ ꯑꯅꯤꯁꯤꯒꯤ ꯃꯥꯒꯤ ꯚꯦꯂꯨꯁꯦ, ꯏꯀ꯭ꯋꯦꯁꯟ ꯑꯅꯤꯒꯤ ꯚꯦꯂꯨꯁꯤꯅ ꯀꯩꯒꯨꯝꯕ ꯌꯨꯅꯤꯛ ꯁꯣꯂꯨꯁꯟ ꯂꯩꯔꯒꯗꯤ, ꯀ꯭ꯔꯣꯁ ꯃꯜꯇꯤꯄ꯭ꯂꯤꯀꯦꯁꯟ ꯃꯦꯊꯠ ꯁꯤꯖꯤꯟꯅꯔꯒ ꯑꯦꯛꯁꯀꯤ ꯚꯦꯂꯨ, ꯋꯥꯏꯒꯤ ꯚꯦꯂꯨ ꯄꯨꯊꯣꯛꯎ ꯍꯥꯏꯕꯅꯦꯕ꯫ ꯑꯗꯨꯅ ꯑꯩꯈꯣꯏ ꯑꯍꯥꯟꯕꯗ ꯑꯩꯈꯣꯏꯅ ꯍꯥꯏꯔꯤꯕ ꯏꯀ꯭ꯋꯦꯁꯟ ꯑꯅꯤꯗꯨꯒꯤ ꯌꯨꯅꯤꯛ ꯁꯣꯂꯨꯁꯟ ꯂꯩꯕ꯭ꯔꯥ ꯍꯥꯏꯅ ꯌꯦꯡꯉꯤ꯫ ꯃꯥꯒꯤ ꯀꯝꯄꯤꯌꯔꯤꯡ ꯗ ꯀꯔꯤ ꯀꯣꯏꯐꯤꯁꯤꯌꯦꯟ ꯀꯣ, ꯀꯣꯏꯐꯤꯁꯤꯌꯦꯟ ꯀꯝꯄꯤꯌꯔ ꯇꯧꯕꯒꯤ ꯃꯦꯊꯠꯇꯣ ꯑꯗꯨ ꯁꯤꯖꯤꯟꯅꯔꯒ ꯃꯈꯣꯏꯒꯤ ꯀꯩꯅꯣ ꯌꯨꯅꯤꯛ ꯁꯣꯂꯨꯁꯟ ꯂꯩꯕ꯭ꯔꯥ, ꯌꯨꯅꯤꯛ ꯁꯣꯂꯨꯁꯟꯁꯦ ꯂꯩꯔꯝꯃꯦ꯫ ꯂꯩꯔꯕꯅꯤꯅ ꯑꯩꯈꯣꯏ ꯀꯣꯏꯁꯟꯅ ꯍꯥꯏꯔꯝꯕꯒꯤ ꯃꯇꯨꯡ ꯏꯟꯅ ꯀ꯭ꯔꯣꯁ ꯃꯜꯇꯤꯄ꯭ꯂꯤꯀꯦꯁꯟ ꯑꯃꯨꯛ ꯍꯣꯠꯂꯛꯄꯅꯦꯕꯀꯣ꯫ ꯀ꯭ꯔꯣꯁ ꯃꯜꯇꯤꯄ꯭ꯂꯤꯀꯦꯁꯟ ꯍꯣꯠꯄꯁꯤꯗ ꯂꯣꯏꯁꯤꯜꯂꯛꯄꯁꯤꯗ ꯑꯃꯨꯛꯀ ꯍꯥꯏꯔꯝꯒꯦ꯫ ꯁꯤꯒꯤ b1 c2 ꯍꯥꯏꯗꯤ ꯁꯤꯗ ꯂꯩꯔꯤꯕ ꯚꯦꯔꯤꯑꯦꯕꯜ ꯈꯨꯗꯤꯡꯃꯛꯀꯤ ꯚꯦꯂꯨ ꯑꯩꯈꯣꯏꯅ ꯆꯦꯟꯁꯤꯟꯕꯁꯦ ꯁꯤꯗ ꯈꯤꯇꯪ ꯆꯦꯛꯁꯤꯟꯁꯤ ꯀꯣ꯫ ꯁꯤꯗ ꯁꯣꯏꯈ꯭ꯔꯒꯗꯤ ꯁꯣꯏꯗꯣꯏꯅꯤ꯫ ꯍꯧꯖꯤꯛ ꯑꯩꯅ ꯁꯤꯟꯕꯗꯁꯨ ꯑꯗꯨꯝ ꯁꯣꯏꯔꯝꯃꯤꯗꯨꯅꯤ ꯀꯣ꯫ ꯌꯥꯔꯦꯀꯣ꯫ ꯑꯗꯨꯗꯤ ꯃꯊꯪ ꯔꯣꯃꯥꯟ ꯅꯝꯕꯔ 3 ꯑꯃꯨꯛ ꯌꯦꯡꯁꯤ ꯀꯣ꯫ ꯁꯤ ꯁꯤꯟꯖꯤꯟꯕ ꯂꯣꯏꯗꯕ ꯀꯅꯥꯒꯨꯝꯕ ꯌꯥꯎꯔꯒꯁꯨ ꯁꯤꯟꯖꯤꯜꯂꯣꯀꯣ꯫ ꯔꯣꯃꯥꯟ ꯅꯝꯕꯔ 3ꯁꯤꯁꯨ ꯌꯨꯅꯤꯛ ꯁꯣꯂꯨꯁꯟ ꯂꯩꯕ ꯃꯥꯜꯂꯦ꯫ ꯂꯨꯕ꯭ꯔꯣ, ꯁꯨꯔꯖ? ꯂꯨꯔꯦ꯫ ꯁꯤ ꯄꯨꯡꯗꯣꯟ ꯆꯥꯕ ꯌꯥꯕꯅꯦ꯫ ꯁꯤ ꯆꯝꯄ꯭ꯔꯥꯗꯨꯗꯤ? ꯑꯩ ꯄꯥꯏ꯫ ꯑꯗꯨꯁꯨ ꯆꯥꯕ ꯌꯥꯏ꯫ ꯑꯗꯨꯗꯤ ꯑꯩꯈꯣꯏ ꯔꯣꯃꯥꯟ ꯅꯝꯕꯔ 3ꯁꯦ ꯑꯃꯨꯛ ꯌꯦꯡꯁꯤ꯫ ꯌꯥꯔꯦꯀꯣ? ꯁꯤ ꯆꯦꯁꯦ ꯂꯣꯏꯔꯦ, ꯂꯧꯊꯣꯛꯈ꯭ꯔꯒꯦ꯫ ꯍꯌꯦꯡꯗꯒꯤ ꯃꯥꯎꯁ ꯄꯦꯗ ꯂꯥꯛꯑꯒꯗꯤ ꯌꯥꯝ ꯅꯨꯡꯉꯥꯏꯔꯅꯤ꯫ ꯑꯗꯨꯕꯨ ꯌꯦꯡꯁꯤ, ꯂꯥꯛꯇꯣꯏꯕ꯭ꯔꯥ ꯂꯥꯛꯑꯣꯏꯗꯣꯏꯕ꯭ꯔꯥ? ꯄꯦꯟꯁꯤꯜ ꯏꯠꯅꯕꯗꯣ ꯑꯩ ꯀꯥꯏ ꯊꯝꯈ꯭ꯔꯦ? ꯁ꯭ꯋꯥꯏ ꯊꯝꯃꯝꯗꯥꯏꯅꯦ꯫ ꯄꯦꯟꯁꯤꯜ ꯑꯁꯥꯡꯕꯅ ꯀꯥꯏ ꯂꯩꯕꯅꯣ ꯈꯪꯗꯦ꯫ ꯁꯤ ꯃꯇꯦꯛ ꯑꯃ ꯂꯩꯔꯝꯃꯦ꯫ Roman number 3. Exercise 4.2, question number 3 ꯀꯣ, ꯔꯣꯃꯥꯟ ꯅꯝꯕꯔ 3꯫ ꯑꯗꯨ ꯌꯦꯡꯉꯁꯤ, ꯔꯣꯃꯥꯟ ꯅꯝꯕꯔ 3ꯒꯤ ꯀꯩꯅꯣꯁꯦ꯫ Twice x plus y minus 5 equal to 0 ꯀꯣ꯫ ꯑꯃꯅ thrice x plus 2y minus 8 equal to 0꯫ ꯁꯤꯗꯒꯤ ꯑꯩꯈꯣꯏꯅ ꯀꯩꯅꯣꯁꯦ ꯄꯨꯊꯣꯛꯄ ꯌꯥꯔꯦ ꯀꯣ꯫ Here ꯀꯣ꯫ ꯑꯗꯨ ꯁꯤꯗ ꯑꯩꯈꯣꯏꯅ ꯏꯀ꯭ꯋꯦꯁꯟ 1, ꯏꯀ꯭ꯋꯦꯁꯟ 2ꯒ ꯄꯤꯔꯒꯗꯤ ꯐ꯭ꯔꯣꯝ 1 ꯑꯦꯟ 2ꯒ ꯍꯥꯏꯔꯁꯨ ꯌꯥꯏ꯫ ꯍꯥꯏꯗ꯭ꯔꯒꯁꯨ ꯑꯩꯈꯣꯏꯅ ꯍꯥꯟꯅ ꯃꯃꯥꯡꯗ ꯍꯣꯠꯄꯗꯣ ꯑꯗꯨꯃꯥꯏꯅ ꯑꯗꯨꯝ ꯑꯩꯈꯣꯏꯅ A1 ꯀꯣ, A1 equation 1ꯗꯒꯤ ꯑꯗꯨꯝ ꯑꯣꯏꯔꯅꯤ, 2 ꯑꯣꯏꯔꯦꯀꯣ꯫ ꯑꯗꯨꯒ B1ꯅ ꯀꯌꯥ ꯑꯣꯏꯔꯅꯤ? 1꯫ ꯑꯗꯨꯒ C1ꯅ ꯀꯌꯥ? ꯃꯥꯏꯅꯁ 5 ꯁꯨꯃꯥꯏꯅ ꯑꯣꯏꯔꯦ꯫ ꯑꯗꯨꯒ ꯑꯃꯨꯛ ꯁꯤ ꯁꯨꯝ ꯁꯝꯖꯤꯜꯂꯛꯑꯒꯦ꯫ A2ꯗꯤ ꯀꯌꯥ ꯑꯣꯏꯗꯣꯏꯅꯣ? 3 ꯑꯣꯏꯔꯅꯤ ꯀꯣ꯫ B2ꯗꯤ ꯄ꯭ꯂꯁ 2, ꯍꯥꯏꯗꯤ 2 ꯑꯣꯏꯔꯅꯤ꯫ ꯑꯦꯟ C2ꯅ ꯃꯥꯏꯅꯁ 8 ꯀꯣ, ꯃꯥꯏꯅꯁ 8꯫ ꯌꯥꯔꯦꯀꯣ? ꯑꯗꯨꯗꯤ ꯁꯤ ꯑꯣꯏꯔꯕꯅꯤꯅ ꯑꯩꯈꯣꯏ ꯀꯝꯄꯤꯌꯔ ꯇꯧꯔꯁꯤ ꯀꯣ꯫ ꯕꯥꯏ ꯀꯩꯅꯣꯗꯣ, ꯃꯥꯒꯤ ꯏꯀ꯭ꯋꯦꯁꯟ, ꯀꯝꯄꯤꯌꯔꯤꯡ ꯏꯀ꯭ꯋꯦꯁꯟ ꯇꯧꯕꯗꯣ, ꯑꯗꯨ ꯇꯧꯔꯀꯥꯟꯗ, ꯁꯣꯔꯤ, ꯏꯀ꯭ꯋꯦꯁꯟ ꯅꯠꯇꯦ, ꯀꯣꯏꯐꯤꯁꯤꯌꯦꯟ ꯀꯣ꯫ ꯀꯣꯏꯐꯤꯁꯤꯌꯦꯟꯁꯤꯡꯁꯦ ꯀꯝꯄꯦꯌꯔ ꯇꯧꯔꯀꯥꯟꯗ ꯌꯨꯅꯤꯛ ꯁꯣꯂꯨꯁꯟ ꯂꯩꯕ꯭ꯔꯥ ꯑꯣꯔ ꯂꯩꯇꯕ꯭ꯔꯥ ꯍꯥꯏꯗꯨ ꯌꯦꯡꯉꯁꯤ꯫ ꯌꯥꯅꯤꯀꯣ? ꯑꯗꯨꯗꯤ now, yeah, then a1 by a2 ꯀꯣ, a1 by a2, a1 by a2ꯁꯦ ꯀꯌꯥ ꯑꯣꯏꯔꯅꯤ? a1ꯗꯤ 2ꯅꯤ, a2ꯗꯤ ꯀꯌꯥ ꯂꯩꯔꯦ? 3ꯅꯤ ꯀꯣ꯫ ꯁꯤꯃ꯫ ꯑꯗꯨꯒ b1 by b2, b1ꯗꯤ 1ꯅꯤ, b2ꯗꯤ 2ꯅꯤ ꯀꯣ꯫ ꯑꯗꯨꯒ c1 by c2, c1ꯗꯤ ꯀꯌꯥꯅꯣ? ꯃꯥꯏꯅꯁ 5ꯅꯤ, c2ꯅ ꯃꯥꯏꯅꯁ 8ꯅꯤꯀꯣ, ꯍꯥꯏꯕꯗꯤ ꯃꯥꯏꯅꯁ 5 ꯕꯥꯏ 8 ꯍꯥꯏꯅ ꯇꯥꯗꯣꯏꯅꯤ꯫ ꯑꯗꯨꯗꯤ ꯑꯩꯈꯣꯏꯅ ꯁꯤ ꯁꯨꯝ ꯌꯦꯡꯕꯗ ꯈꯪꯉꯦ, a1 by a2ꯁꯦ b1 b2ꯁꯤꯒ ꯃꯥꯟꯅꯗ꯭ꯔꯦ꯫ a1 by a2ꯁꯦ b1 by b2ꯁꯤꯒ ꯃꯥꯟꯅꯗ꯭ꯔꯒꯗꯤ ꯍꯥꯏꯔꯤꯕ ꯄꯤꯔꯝꯃꯤꯕ ꯏꯀ꯭ꯋꯦꯁꯟ ꯑꯅꯤꯁꯦ ꯀꯩꯗꯧꯔꯝꯃꯅꯤ? ꯌꯨꯅꯤꯛ ꯀꯣ, ꯌꯨꯅꯤꯛ ꯁꯣꯂꯨꯁꯟ ꯂꯩꯔꯝꯃꯅꯤ ꯀꯣ, ꯌꯨꯅꯤꯛ ꯁꯣꯂꯨꯁꯟ꯫ ꯌꯥꯔꯅꯤ꯫ ꯑꯗꯨꯗꯤ ꯁꯤꯗ ꯑꯩꯈꯣꯏꯅ ꯀꯣ, ꯁꯤꯟꯁ ꯍꯥꯏꯔꯒ ꯑꯗꯨꯝ ꯍꯥꯏꯔꯝꯕꯁꯨ ꯌꯥꯏ ꯀꯣ, ꯁꯤꯟꯁ a1 by a2ꯁꯦ does not equal to b1 by b2, ꯑꯅꯤꯁꯦ ꯃꯥꯟꯅꯗ꯭ꯔꯦꯕ ꯀꯣ꯫ ꯑꯅꯤꯁꯦ ꯃꯥꯟꯅꯗ꯭ꯔꯕꯅꯤꯅ ꯀꯩꯗꯧꯔꯅꯤ ꯀꯣ? ꯉꯁꯥꯏꯒꯤ ꯗ ꯒꯤꯚꯟ ꯀꯣ, ꯏꯀ꯭ꯋꯦꯁꯟꯗꯣ, ꯗ ꯒꯤꯚꯟ ꯇꯨ ꯏꯀ꯭ꯋꯦꯁꯟꯁ ꯀꯣ, the given two equation ꯀꯣ, the given two equation, given two equationꯁꯦ has unique solution, unique solution. ꯁꯨꯝ ꯌꯥꯔꯦꯀꯣ꯫ ꯌꯨꯅꯤꯛ ꯁꯣꯂꯨꯁꯟꯁꯦ ꯂꯩꯔꯕꯅꯤꯅ ꯉꯁꯥꯏꯗꯨꯒ ꯆꯞ ꯃꯥꯟꯅꯅ ꯕꯥꯏ ꯀꯣ, ꯀ꯭ꯔꯣꯁ ꯃꯜꯇꯤꯄ꯭ꯂꯤꯀꯦꯁꯟ ꯇꯧꯊꯣꯛꯑꯁꯤꯕ꯫ ꯀ꯭ꯔꯣꯁ ꯃꯜꯇꯤꯄ꯭ꯂꯤꯀꯦꯁꯟ ꯀꯣ꯫ Cross multiplication. ꯐꯣꯔꯃꯨꯂꯥꯗꯨ ꯌꯦꯡꯉꯁꯤ꯫ X ꯕꯥꯏ ꯀꯌꯥ ꯍꯥꯏꯕ? B1 C2 minus B2 C1 ꯀꯣ, ꯏꯀ꯭ꯋꯦꯜ ꯇꯨ Y ꯕꯥꯏ ꯀꯣ, ꯍꯟꯗꯛꯅ C1 A2 minus C2 A1꯫ ꯆꯨꯝꯕ꯭ꯔꯥ? ꯆꯨꯝꯃꯤꯀꯣ? ꯑꯗꯨꯒꯤ ꯃꯇꯨꯡꯗ ꯏꯀ꯭ꯋꯦꯜ ꯇꯨ 1 ꯕꯥꯏ, Aꯅ ꯃꯃꯥꯡ ꯊꯥꯅꯤ ꯅꯠꯇꯦ ꯅꯠꯇ꯭ꯔꯥ? A1 B2 minus A2 B1꯫ ꯁꯤ ꯐꯣꯔꯃꯨꯂꯥꯁꯦ ꯁꯤꯟꯖꯤꯜꯂꯁꯤ꯫ ꯑꯗꯨꯒ ꯃꯥꯒꯤ Xꯀꯤ ꯚꯦꯂꯨ ꯑꯗꯨꯒ Yꯒꯤ ꯚꯦꯂꯨꯗꯣ ꯄꯨꯊꯣꯛꯑꯁꯤ꯫ ꯌꯥꯔꯦꯀꯣ? ꯈꯤꯇꯪ ꯆꯦꯛꯁꯤꯟꯅ ꯀꯣ, ꯚꯦꯂꯨꯁꯤꯡꯁꯦ ꯄꯨꯇꯤꯡ ꯇꯧꯁꯤꯟꯁꯦ꯫ ꯃꯈꯥꯒꯤ ꯌꯦꯡꯉꯣ꯫ B1, B1ꯗꯤ 1ꯅꯤ, ꯏꯟꯇꯨ C2ꯗꯤ, ꯁꯣꯔꯤ, B1ꯁꯤꯅ 1 ꯂꯩꯔꯦ, ꯑꯗꯨꯒ C2ꯗꯤ ꯀꯣ, ꯃꯥꯏꯅꯁ 8 ꯂꯩꯔꯦ, ꯏꯟꯇꯨ ꯃꯥꯏꯅꯁ 8 ꯀꯣ, ꯃꯥꯏꯅꯁ B2ꯗꯤ, B2 ꯚꯦꯂꯨꯗꯤ ꯁꯤꯗ ꯂꯩꯔꯦ, 2ꯅꯤ ꯀꯣ, ꯑꯗꯨꯒ C1ꯒꯤ ꯚꯦꯂꯨꯗꯤ ꯃꯥꯏꯅꯁ 5ꯅꯤ꯫ ꯃꯊꯛꯇ X ꯂꯩꯔꯦ, ꯏꯀ꯭ꯋꯦꯜ ꯇꯨ, ꯃꯊꯪ ꯌꯦꯡꯉꯁꯤ ꯀꯣ, Yꯒꯤ, Yꯗ C1ꯒꯤ ꯚꯦꯂꯨꯗꯤ, C1 ꯀꯌꯥꯅꯣ? ꯃꯥꯏꯅꯁ 5 ꯀꯣ, ꯍꯣꯜ ꯏꯟꯇꯨ, ꯑꯗꯨꯒ A2ꯗꯤ ꯀꯌꯥꯅꯣ? A2ꯗꯤ ꯁꯤꯗ ꯂꯩꯔꯦꯀꯣ, 3ꯅꯤ, A2 3 ꯂꯩꯔꯦ꯫ ꯑꯗꯨ ꯃꯥꯏꯅꯁ C2, C2ꯁꯤꯅ ꯃꯥꯏꯅꯁ 8 ꯂꯩꯔꯦ, ꯏꯟꯇꯨ A1ꯗꯤ, A1ꯅ 2 ꯑꯃꯨꯛ ꯇꯥꯔꯦ ꯀꯣ, ꯏꯀ꯭ꯋꯦꯜ ꯇꯨ 1 ꯕꯥꯏ ꯀꯣ, A1ꯗꯤ 2 ꯂꯩꯔꯦ, ꯏꯟꯇꯨ B2, B2ꯗꯤ, B2ꯁꯨ 2 ꯂꯩꯔꯦ, ꯃꯥꯏꯅꯁ A2ꯗꯤ ꯀꯌꯥꯅꯣ? A2 3ꯅꯤ ꯍꯥꯏꯔꯦ ꯀꯣ, ꯏꯟꯇꯨ B1ꯗꯤ 1ꯅꯤ꯫ ꯆꯨꯝꯃꯦꯀꯣ? ꯁꯤꯒꯤ ꯚꯦꯂꯨ ꯄꯨꯇꯤꯡ ꯇꯧꯁꯤꯟꯕꯁꯦ ꯁꯣꯏꯔꯗꯤ ꯁꯣꯏꯗꯣꯏꯅꯤꯀꯣ ꯑꯉꯥꯡꯁꯦ꯫ ꯈꯔ ꯈꯤꯇꯪ ꯆꯦꯛꯁꯤꯟꯁꯤ ꯑꯗꯨꯝ꯫ ꯁꯤ ꯑꯩꯈꯣꯏ ꯐꯖꯅ ꯌꯥꯝ ꯆꯦꯛꯁꯤꯟꯅ ꯇꯧꯔꯦ, ꯑꯗꯨ ꯌꯦꯡꯉꯁꯤ ꯃꯈꯥ ꯍꯣꯠꯂꯒ ꯀꯣ꯫ ꯑꯗꯨꯗꯤ 1 ꯏꯟꯇꯨ ꯃꯥꯏꯅꯁ 8ꯇꯤ ꯃꯥꯏꯅꯁ 8 ꯀꯣ꯫ ꯃꯥꯏꯅꯁ 5ꯀ ꯁꯦ 2ꯒ ꯃꯜꯇꯤꯄ꯭ꯂꯥꯏ ꯇꯧꯔꯗꯤ ꯃꯥꯏꯅꯁ 10 ꯇꯥꯔꯅꯤ꯫ ꯁꯤ ꯃꯥꯏꯅꯁꯁꯤꯒꯗꯤ ꯄ꯭ꯂꯁ 10 ꯀꯣ꯫ X by minus 8 plus 10 ꯀꯣ, ꯏꯀ꯭ꯋꯦꯜ ꯇꯨ꯫ ꯃꯊꯪꯗ Yꯒꯤ ꯑꯃꯨꯛ ꯌꯦꯡꯉꯁꯤ ꯀꯣ꯫ 5 3 ꯖꯥ 15, ꯁꯥꯏꯟꯗꯤ ꯃꯥꯏꯅꯁ ꯀꯣ꯫ ꯑꯗꯩꯗꯤ ꯁꯤ ꯃꯥꯏꯅꯁ ꯃꯥꯏꯅꯁꯇꯤ ꯄ꯭ꯂꯁ ꯇꯥꯔꯅꯤ꯫ 8 2 ꯖꯥ 16 ꯏꯀ꯭ꯋꯦꯜ ꯇꯨ ꯀꯣ꯫ ꯃꯊꯪꯗ 1 ꯕꯥꯏ 2 ꯏꯟꯇꯨ 2ꯗꯤ 4 ꯇꯥꯔꯅꯤ, ꯃꯥꯏꯅꯁ 3 ꯏꯟꯇꯨ 1ꯗꯤ 3 ꯍꯥꯏꯅ ꯇꯥꯔꯦ꯫ ꯌꯥꯔꯤ꯫ ꯑꯗꯨꯗꯤ ꯂꯥꯏꯆꯠ꯫ ꯁꯤꯗ ꯑꯃꯨꯛ ꯌꯦꯡꯉꯁꯤ꯫ X ꯕꯥꯏ 10ꯒ ꯃꯥꯏꯅꯁ 8ꯀꯗꯤ X by 2 equal to, ꯁꯤꯅ Y ꯕꯥꯏ 1 ꯌꯥꯏꯀꯣ, ꯏꯀ꯭ꯋꯦꯜ ꯇꯨ ꯁꯤꯅ ꯀꯔꯤ? 1 ꯕꯥꯏ 1꯫ 1 ꯕꯥꯏ 1 ꯍꯥꯏꯗꯤ 1 ꯑꯗꯨꯝ ꯑꯣꯏꯗꯣꯏꯅꯤ ꯀꯣ꯫ Y ꯕꯥꯏ 1ꯁꯤꯁꯨ Y ꯁꯨꯝ ꯑꯣꯏꯗꯣꯏꯅꯤ꯫ ꯑꯗꯨꯗꯤ ꯌꯦꯡꯉꯣ, ꯉꯁꯥꯏꯒꯤ ꯑꯩꯈꯣꯏꯅ ꯃꯃꯥꯡꯗ ꯇꯧꯈꯤ ꯑꯗꯨꯃꯥꯏꯅ ꯁꯤꯒꯤ X ꯌꯥꯎꯕꯁꯤꯁꯨ ꯌꯥꯎꯗꯕꯁꯤꯒ ꯃꯥꯟꯅꯩ, Yꯁꯤꯁꯨ ꯁꯤꯒ ꯃꯥꯟꯅꯩ, ꯅꯠꯇ꯭ꯔꯥ? ꯑꯗꯨ ꯑꯣꯏꯇꯥꯔꯗꯤ ꯁꯤꯒꯤ ꯃꯥꯒꯤ ꯚꯦꯂꯨꯁꯦ ꯁꯨꯝ ꯄꯨꯊꯣꯛꯑꯝꯃꯁꯤ ꯀꯣ꯫ ꯐꯣꯟ ꯌꯥꯔꯤꯕ ꯖꯥꯠꯂꯥ? ꯌꯦꯡꯉꯁꯤꯀꯣ ꯑꯗꯨꯗꯤ꯫ Now, X by 2ꯁꯦ equal to 1 by 1 ꯍꯥꯏꯁꯤꯗꯤ 1ꯒ ꯑꯗꯨꯝ ꯃꯥꯟꯅꯩ, ꯁꯨꯃꯥꯏꯅ ꯏꯅꯗꯦꯀꯣ, 1 ꯍꯥꯏꯔꯒꯦ꯫ ꯀꯣ, 1ꯒ ꯃꯥꯟꯅꯩ ꯍꯥꯏꯅ ꯂꯧꯔꯦ꯫ ꯑꯗꯨ ꯑꯣꯏꯇꯥꯔꯗꯤ Xꯁꯦ ꯏꯀ꯭ꯋꯦꯜ ꯇꯨ 2 ꯇꯥꯔꯦ꯫ ꯆꯨꯝꯃꯤꯀꯣ? 2ꯁꯤꯅ ꯏꯀ꯭ꯋꯦꯜ ꯇꯨ 1 ꯑꯃꯨꯛ ꯂꯥꯜꯂꯒ 1ꯁꯤꯒ ꯃꯜꯇꯤꯄ꯭ꯂꯥꯏ ꯇꯧꯈ꯭ꯔꯗꯤ꯫ ꯑꯦꯟ 1 ꯕꯥꯏ Y ꯍꯥꯏꯁꯤꯁꯨ ꯑꯩꯈꯣꯏ 1 ꯕꯥꯏ Y ꯍꯥꯏꯅ ꯏꯅꯗꯦꯀꯣ꯫ ꯑꯗꯨ ꯑꯗꯨꯝ ꯏꯔꯒꯦ꯫ 1 ꯕꯥꯏ 1ꯁꯦ ꯏꯀ꯭ꯋꯦꯜ ꯇꯨ 1ꯒ ꯃꯥꯟꯅꯩ ꯍꯥꯏ꯫ ꯀꯣ, 1 ꯕꯥꯏ 1ꯁꯦ꯫ ꯑꯗꯨꯗꯤ Yꯁꯦ ꯏꯀ꯭ꯋꯦꯜ ꯇꯨ 1ꯒ ꯃꯥꯟꯅꯔꯦ꯫ ꯍꯥꯏꯔꯦꯀꯣ, ꯑꯗꯨꯗꯤ ꯉꯁꯥꯏꯒꯤ ꯏꯀ꯭ꯋꯦꯁꯟ ꯑꯅꯤꯁꯦ ꯌꯨꯅꯤꯛ ꯁꯣꯂꯨꯁꯟ ꯂꯩꯔꯝꯕꯅꯤꯅ ꯃꯈꯣꯏꯒꯤ ꯚꯦꯂꯨꯁꯦ ꯁꯨꯃꯥꯏꯅ ꯑꯦꯛꯁꯅ 2 ꯑꯣꯏꯕ, ꯑꯗꯨꯒꯅ ꯋꯥꯏꯅ 1 ꯑꯣꯏꯕ ꯃꯐꯝꯗꯣ, ꯑꯗꯨꯗ ꯃꯣꯏꯒꯤ ꯀꯣꯑꯣꯔꯗꯤꯅꯦꯠ ꯄꯣꯏꯟꯠꯗꯣ ꯐꯪꯗꯣꯏꯅꯤ꯫ ꯌꯥꯅꯤ꯫ ꯁꯨꯔꯦꯁ, ꯄꯨꯡ ꯀꯌꯥ ꯇꯥꯔꯦ? ꯑꯩꯗꯣ 9:40꯫ ꯑꯣꯀꯦ꯫ ꯑꯗꯨꯗꯤ ꯑꯃꯒ ꯅꯪꯕ꯭ꯔꯥ ꯌꯦꯡꯈꯤꯁꯤꯔꯥ? ꯅꯣꯏ ꯇꯨꯝꯅꯤꯡꯉꯕ꯭ꯔꯥ? ꯅꯠꯇ꯭ꯔꯒꯅ ꯃꯊꯪ ꯀꯣꯏꯁꯟ ꯅꯝꯕꯔ ꯑꯃ ꯌꯦꯡꯁꯤ꯫ ꯁꯤ ꯀꯩꯅꯣ ꯇꯧꯔꯒ ꯁꯤꯟꯖꯤꯟꯒꯦ ꯍꯥꯏꯕ꯭ꯔꯥ, ꯁ꯭ꯀ꯭ꯔꯤꯟꯁꯣꯠ ꯂꯧꯁꯤꯟꯒꯦ ꯍꯥꯏꯕ꯭ꯔꯥ ꯇꯧꯔꯣꯀꯣ꯫ ꯁꯨꯃꯥꯏꯅ ꯂꯣꯏꯅ ꯃꯥꯏ ꯂꯩꯍꯧꯔꯤꯕ ꯔꯣꯃꯥꯟ ꯅꯝꯕꯔ ꯃꯈꯥ ꯇꯥꯕꯁꯤꯡꯁꯦ ꯅꯣꯏꯅ ꯍꯣꯠꯅꯤꯡꯕ ꯈꯔ ꯑꯗꯨꯝ ꯍꯣꯠꯇꯣꯛꯑꯣ, ꯈꯔ ꯍꯦꯟꯅ ꯅꯨꯡꯉꯥꯏꯅꯕ ꯍꯩꯅꯕ ꯀꯣ꯫ ꯑꯗꯨꯗꯤ ꯃꯊꯪ ꯀꯣꯏꯁꯟ ꯅꯝꯕꯔ 4ꯗꯒꯤ ꯑꯃꯈꯛ ꯍꯣꯠꯁꯤ ꯀꯣ꯫ Question number 4꯫ Question number 4ꯗ ꯍꯥꯏꯔꯝꯃꯤꯁꯦ, solve the ꯀꯣ, solve the following pairs of equation ꯍꯥꯏꯕꯅꯤ꯫ Solve the following pairs of equation by reducing them to a pair of linear equation by any algebraic method. Any algebraic method ꯍꯥꯏꯗꯤ ꯀꯣ, ꯅꯪꯅ ꯁꯤꯖꯤꯟꯅꯅꯤꯡꯕ ꯁꯤꯖꯤꯟꯅꯕ ꯌꯥꯔꯦ꯫ ꯃꯤꯗꯜ ꯇꯥꯔꯝ, ꯃꯤꯗ ꯇꯥꯔꯝ ꯁ꯭ꯄ꯭ꯂꯤꯇꯤꯡ ꯇꯧꯒꯦꯔꯥ, ꯀ꯭ꯔꯣꯁ ꯃꯜꯇꯤꯄ꯭ꯂꯤꯀꯦꯁꯟ ꯇꯧꯒꯦꯔꯥ, ꯑꯗꯩ ꯏꯂꯤꯃꯤꯅꯦꯁꯟ ꯇꯧꯒꯦꯔꯥ, ꯁꯕꯁꯇꯤꯇ꯭ꯌꯨꯁꯟ ꯇꯧꯒꯦꯔꯥ ꯀꯣ, ꯑꯄꯥꯝꯕꯗꯣ ꯑꯗꯨꯝ ꯇꯧꯕ ꯌꯥꯔꯅꯤ꯫ ꯌꯥꯏꯀꯣ? ꯑꯗꯨꯗꯤ ꯍꯣꯠꯂ ꯌꯦꯡꯉꯁꯤ꯫ Question number 4. Question number 4, ꯑꯗꯨꯒ Roman number 1. Exercise 4.2. ꯁꯤ ꯄꯤꯔꯝꯃꯤꯁꯦ 6 by x plus 8 by y equal to 5 ꯀꯣ꯫ ꯑꯃꯅ 8 by x plus 12 by y equal to 7꯫ ꯁꯤ ꯏꯀ꯭ꯋꯦꯁꯟ ꯑꯅꯤꯁꯤꯅꯤ꯫ ꯀ꯭ꯋꯦꯁꯟꯗ ꯍꯥꯏꯔꯤꯃꯤꯁꯦ ꯍꯥꯟꯅ ꯔꯤꯗ꯭ꯌꯨꯁꯤꯡ ꯇꯧ ꯍꯥꯏ, ꯄꯤꯛꯊꯍꯜꯂꯨ ꯍꯥꯏꯔꯤ ꯃꯥꯅ, ꯅꯪꯅ ꯍꯣꯠꯄꯗ ꯅꯨꯡꯉꯥꯏꯅꯕꯀꯣ꯫ ꯑꯗꯨꯒꯤ ꯃꯇꯨꯡꯗ ꯃꯥꯒꯤ ꯑꯦꯅꯤ ꯅꯪꯅ ꯑꯄꯥꯝꯕ ꯃꯦꯊꯠ ꯑꯃ ꯁꯤꯖꯤꯟꯅꯔꯒ ꯑꯗꯨꯒ ꯀꯩꯅꯣ ꯇꯧ ꯍꯥꯏꯕꯅꯦꯕ ꯀꯣ꯫ ꯑꯦꯛꯁꯀ ꯋꯥꯏꯒꯤ ꯚꯦꯂꯨ ꯄꯨꯊꯣꯛꯎ ꯍꯥꯏꯕ꯫ ꯑꯗꯨꯗꯤ ꯌꯦꯡꯉꯁꯤ ꯁꯣꯂꯨꯁꯟ ꯀꯣ꯫ ꯄꯤꯔꯝꯃꯤꯕ ꯒꯤꯚꯟ ꯏꯀ꯭ꯋꯦꯁꯟꯁꯦ ꯀꯣ, here 6 by x plus 8 by y equal to 5꯫ ꯁꯤꯅ ꯏꯀ꯭ꯋꯦꯁꯟ ꯅꯝꯕꯔ 1 ꯑꯣꯏꯍꯜꯂꯁꯤ ꯀꯣ꯫ And 8 by x plus 12 by y꯫ ꯁꯤꯅ ꯏꯀ꯭ꯋꯦꯁꯟ ꯅꯝꯕꯔ 2 ꯑꯣꯏꯍꯜꯂꯁꯤ ꯀꯣ꯫ ꯏꯀ꯭ꯋꯦꯁꯟ ꯅꯝꯕꯔ 1ꯒ 2ꯒ ꯀꯣ꯫ ꯁꯤꯗ ꯑꯃꯨꯛ ꯁꯦ ꯑꯩꯈꯣꯏꯅ 1 by x, 1 by y ꯍꯥꯏꯅ ꯁꯨꯝ ꯍꯣꯠꯂꯒ ꯂꯩꯕꯁꯦ ꯁꯤ ꯅꯨꯡꯉꯥꯏꯔꯣꯏꯕꯀꯣ꯫ ꯑꯗꯨ ꯅꯨꯡꯉꯥꯏꯇꯕꯗꯨꯅ ꯃꯔꯝ ꯑꯣꯏꯔꯀꯥꯟꯗ ꯑꯩ ꯁꯤꯗ ꯄꯨꯇꯤꯡ ꯑꯃ ꯇꯧꯔꯛꯀꯦ, ꯌꯦꯡꯁꯤꯀꯣ꯫ ꯄꯨꯇꯤꯡ, ꯑꯩꯅ ꯄꯨꯇꯤꯡꯁꯤ ꯀꯃꯥꯏꯅ ꯇꯧꯒꯦ ꯀꯥꯟꯗ, ꯌꯨꯁꯤꯅ ꯏꯀ꯭ꯋꯦꯜ ꯇꯨ 1 ꯕꯥꯏ ꯑꯦꯛꯁꯀ ꯃꯥꯟꯅꯩ ꯂꯧꯔꯕ, ꯌꯥꯏꯀꯣ? 1 ꯕꯥꯏ ꯑꯦꯛꯁꯁꯤꯅ ꯑꯩꯅ ꯌꯨꯅꯦ ꯑꯩꯅ ꯂꯧꯔꯦ, ꯑꯦꯟ ꯚꯤ ꯑꯃꯒ ꯂꯧꯔꯦꯀꯣ꯫ ꯚꯤꯁꯤꯅ 1 ꯕꯥꯏ ꯋꯥꯏꯅꯦ ꯂꯧꯕ ꯀꯣ꯫ ꯌꯥꯔꯕ꯭ꯔꯣ? ꯍꯥꯏꯗꯤ ꯁꯤꯗ ꯂꯩꯔꯤꯕ ꯍꯧꯖꯤꯛ 8 ꯕꯥꯏ ꯑꯦꯛꯁ ꯍꯥꯏꯕꯁꯦ ꯀꯣ, 8 ꯏꯟꯇꯨ 1 ꯕꯥꯏ ꯑꯦꯛꯁꯅꯦ꯫ ꯆꯨꯝꯕ꯭ꯔꯣ ꯌꯦꯡꯉꯨ꯫ ꯑꯗꯨ ꯍꯣꯔꯦꯟ ꯁꯤꯒꯤ 8 ꯏꯟꯇꯨ 1 ꯕꯥꯏ ꯑꯦꯛꯁ ꯍꯥꯏꯕꯅꯤꯅ 1 ꯕꯥꯏ ꯑꯦꯛꯁꯀꯤ ꯃꯍꯨꯠꯇ ꯌꯨ ꯂꯥꯛꯑꯒꯗꯤ ꯁꯤ ꯀꯔꯤ ꯇꯥꯔꯅꯤ? 8 ꯌꯨ ꯍꯥꯏꯅ ꯀꯣ꯫ ꯑꯗꯩꯗꯤ ꯑꯃꯨꯛ ꯁꯤꯗ 12 ꯕꯥꯏ ꯋꯥꯏ ꯍꯥꯏꯔꯤꯁꯦ, 12 ꯕꯥꯏ ꯋꯥꯏ ꯍꯥꯏꯔꯤꯁꯦ 12 ꯏꯟꯇꯨ 1 ꯕꯥꯏ ꯋꯥꯏ ꯍꯥꯏꯕꯅꯤ꯫ ꯌꯥꯏꯀꯣ? 12 ꯏꯟꯇꯨ 1 ꯕꯥꯏ ꯋꯥꯏ ꯍꯥꯏꯕꯗꯤ ꯃꯤꯟꯁ 12 ꯏꯟꯇꯨ 1 ꯕꯥꯏ ꯋꯥꯏꯗꯤ ꯍꯣꯔꯦꯟ ꯚꯤ ꯍꯥꯏꯅ ꯂꯧꯈꯤꯗꯣꯏꯅꯤ ꯀꯣ꯫ ꯁꯨꯃꯥꯏꯅ ꯑꯩꯈꯣꯏꯅ ꯂꯧꯕ ꯌꯥꯅꯅꯕꯒꯤ ꯀꯣ, ꯁꯤꯒꯤ ꯌꯨꯁꯤꯅ equal to 1 by x and ꯚꯤꯁꯤꯅ equal to 1 ꯕꯥꯏ y ꯍꯥꯏꯅ ꯄꯤꯕ꯫ ꯌꯥꯔꯦꯀꯣ? ꯑꯣꯀꯦ, ꯑꯗꯨꯗꯤ ꯌꯦꯡꯉꯁꯤ ꯃꯈꯥ꯫ ꯑꯩꯈꯣꯏꯅ ꯄꯨꯇꯤꯡ ꯁꯤ ꯀꯗꯥꯏꯗ ꯄꯨꯇꯤꯡ ꯇꯧꯒꯗꯧꯕ? In equation 1 and equation number 2. Equation number 1ꯒ equation number 2ꯒꯗ ꯁꯤ ꯄꯨꯇꯤꯡ ꯇꯧꯁꯤꯜꯂꯁꯦꯕ꯫ ꯑꯗꯨꯗꯤ we get, ꯑꯩꯈꯣꯏꯅ ꯐꯪꯒꯗꯧꯔꯤꯁꯦ ꯀꯩꯀꯩ ꯐꯪꯒꯅꯤ? 1 ꯕꯥꯏ x, 6 ꯕꯥꯏ x ꯍꯥꯏꯕꯁꯦ ꯑꯩꯈꯣꯏ 6x ꯐꯪꯉꯅꯤ, 6u ꯐꯪꯉꯅꯤ꯫ ꯌꯥꯔꯦꯀꯣ? ꯄ꯭ꯂꯁ 8 ꯕꯥꯏ y ꯍꯥꯏꯕꯁꯤꯅ 8v ꯐꯪꯉꯅꯤ, ꯏꯀ꯭ꯋꯦꯜ ꯇꯨ 5꯫ ꯁꯤꯅ ꯏꯀ꯭ꯋꯦꯁꯟ ꯅꯝꯕꯔ 3 ꯑꯣꯏꯍꯟꯈ꯭ꯔꯣ꯫ ꯌꯥꯔꯦꯀꯣ? ꯑꯗꯨꯒꯤ ꯃꯇꯨꯡꯗ ꯁꯤ ꯑꯃꯨꯛ ꯌꯦꯡꯉꯣ꯫ 8 ꯏꯟꯇꯨ 1 ꯕꯥꯏ x ꯍꯥꯏꯕꯗꯤ 8u ꯍꯥꯏꯅ ꯂꯥꯛꯑꯅꯤ, ꯄ꯭ꯂꯁ 12yꯁꯤꯅ, 12 1 ꯕꯥꯏ yꯁꯤꯅ ꯀꯩꯗ ꯂꯥꯛꯑꯕ? 12 ꯏꯟꯇꯨ v ꯍꯥꯏꯅ ꯂꯥꯛꯑꯅꯤ, ꯑꯗꯨꯒ 7, ꯏꯀ꯭ꯋꯦꯁꯟ ꯅꯝꯕꯔ 4꯫ ꯌꯥꯔꯦꯀꯣ? ꯑꯗꯨꯗꯤ ꯄꯤꯔꯤꯕ ꯏꯀ꯭ꯋꯦꯁꯟ ꯑꯅꯤꯁꯦ, ꯁꯤ ꯑꯩꯈꯣꯏ ꯁꯕꯁꯇꯤꯇ꯭ꯌꯨꯁꯟ ꯇꯧꯔꯒ ꯄꯨꯊꯣꯛꯄ ꯌꯥꯏ, ꯌꯥꯝ ꯆꯥꯎꯒꯅꯤ꯫ ꯏꯂꯤꯃꯤꯅꯦꯠ ꯇꯧꯕꯗꯤ, ꯏꯂꯤꯃꯤꯅꯦꯠ ꯇꯧꯒꯦ ꯈꯜꯂꯁꯤ꯫ ꯁꯤꯗꯅ 6ꯁꯦ ꯀꯩꯅꯣꯅꯤ, uꯁꯦ 6ꯅꯤ, uꯁꯦ 8ꯅꯤ, ꯃꯥꯟꯅꯗ꯭ꯔꯦ꯫ v ꯑꯃꯨꯛ ꯌꯦꯡꯉꯣ, vꯁꯦ 8ꯅꯤ, vꯁꯦ 12ꯅꯤ, ꯃꯥꯟꯅꯗ꯭ꯔꯦ꯫ ꯑꯗꯨꯗꯤ ꯑꯅꯤꯁꯦ ꯑꯩꯈꯣꯏ ꯃꯥꯟꯅꯍꯟꯕ ꯑꯃ ꯆꯪꯉꯤ ꯀꯣ꯫ ꯑꯅꯤꯁꯦ ꯃꯥꯟꯅꯍꯟꯒꯦ ꯍꯥꯏꯔꯒꯗꯤ ꯀꯣ, ꯑꯩꯈꯣꯏ ꯀꯃꯥꯏꯅ ꯃꯥꯟꯅꯍꯟꯒꯗꯒꯦ ꯍꯥꯏꯕ? ꯁꯤꯗ ꯅꯪꯅ v ꯃꯥꯡꯍꯟꯒꯦ ꯈꯜꯂꯒꯗꯤ ꯀꯣ, 8ꯇꯅ 3ꯅ ꯃꯜꯇꯤꯄ꯭ꯂꯥꯏ ꯇꯧꯔꯗꯤ 24 ꯇꯥꯒꯅꯤ, 12ꯇꯅ 2ꯅ ꯃꯜꯇꯤꯄ꯭ꯂꯥꯏ ꯇꯧꯔꯒꯗꯤ 24 ꯇꯥꯅꯤ ꯀꯣ꯫ ꯑꯗꯨꯅ ꯏꯀ꯭ꯋꯦꯁꯟ ꯅꯝꯕꯔ 3ꯗꯅ ꯀꯣ, 3ꯅ ꯃꯜꯇꯤꯄ꯭ꯂꯥꯏ ꯇꯧꯕ, ꯏꯀ꯭ꯋꯦꯁꯟ ꯅꯝꯕꯔ 4ꯗꯅ 2ꯅ ꯃꯜꯇꯤꯄ꯭ꯂꯥꯏ ꯇꯧꯕ꯫ ꯌꯦꯡꯁꯤꯀꯣ꯫ ꯃꯜꯇꯤꯄ꯭ꯂꯥꯏ ꯀꯣ, ꯏꯀ꯭ꯋꯦꯁꯟ ꯅꯝꯕꯔ 3 ꯀꯣ, and 4 by equation number 3ꯗꯅ ꯀꯌꯥꯅ? ꯁꯤꯁꯤ 24 ꯇꯥꯅꯅꯕ 3ꯅ ꯃꯜꯇꯤꯄ꯭ꯂꯥꯏ ꯇꯧꯕꯀꯣ꯫ ꯑꯦꯟ ꯏꯀ꯭ꯋꯦꯁꯟ ꯅꯝꯕꯔ 4ꯗꯅ 2ꯅ ꯃꯜꯇꯤꯄ꯭ꯂꯥꯏ ꯇꯧꯕ ꯀꯣ, ꯔꯦꯁꯄꯦꯛꯇꯤꯚꯂꯤ꯫ ꯃꯊꯪ ꯃꯅꯥꯎ ꯅꯥꯏꯅ ꯁꯨꯃꯥꯏꯅ ꯃꯜꯇꯤꯄ꯭ꯂꯥꯏ ꯇꯧꯔꯦ꯫ ꯃꯜꯇꯤꯄ꯭ꯂꯥꯏ ꯇꯧꯔꯣ, ꯌꯦꯡꯉꯁꯤ꯫ ꯑꯗꯨꯗꯤ 3ꯅ 2ꯗ, 3ꯗ ꯍꯥꯏꯕꯅꯤꯀꯣ꯫ ꯑꯗꯨꯗꯤ 3 6ꯇ ꯀꯌꯥꯅꯣ? 18꯫ 18u ꯇꯥꯔꯦꯀꯣ, ꯄ꯭ꯂꯁ ꯑꯗꯩꯗꯤ 3 8ꯖ 24v equal to 3 5ꯖ 15꯫ ꯁꯤꯅ ꯏꯀ꯭ꯋꯦꯁꯟ ꯅꯝꯕꯔ, ꯑꯩ 5 ꯊꯣꯛꯂꯛꯑꯒꯦ ꯀꯣ꯫ ꯑꯗꯨꯒꯤ ꯃꯊꯪꯗ 2ꯅ ꯑꯃꯨꯛ ꯏꯀ꯭ꯋꯦꯁꯟ ꯅꯝꯕꯔ 4ꯗ ꯃꯜꯇꯤꯄ꯭ꯂꯥꯏ ꯇꯧꯔꯁꯤ꯫ 2 8ꯖ 16u plus 2 12ꯖ 24v equal to 2 7ꯖ 14, equation number 6 ꯀꯣ꯫ ꯑꯗꯨꯗꯤ ꯍꯧꯖꯤꯛ ꯌꯦꯡꯉꯣ ꯁꯤꯗ, ꯅꯪꯒꯤ ꯏꯀ꯭ꯋꯦꯁꯟ ꯑꯅꯤꯁꯤꯗ 24v, 24v ꯑꯅꯤꯃꯛ ꯌꯥꯎꯔꯦ꯫ 24v ꯑꯅꯤꯃꯛ ꯌꯥꯎꯕꯅꯤꯅ ꯍꯥꯏꯔꯤꯕ 24v ꯑꯅꯤꯁꯦ ꯃꯥꯡꯍꯟꯕ ꯌꯥꯔꯅꯦꯕ꯫ ꯀꯃꯥꯏꯅ? ꯁꯕꯁꯇ꯭ꯔꯦꯛ ꯇꯧꯔꯒ ꯀꯣ, ꯁꯕꯁꯇ꯭ꯔꯦꯛ ꯇꯧꯔꯁꯤ꯫ ꯁꯕꯁꯇ꯭ꯔꯦꯛ ꯏꯀ꯭ꯋꯦꯁꯟ ꯅꯝꯕꯔ ꯀꯣ, 6ꯁꯦ ꯁꯕꯁꯇ꯭ꯔꯦꯛ ꯇꯧ꯫ ꯀꯅꯥꯗꯒꯤ? ꯐ꯭ꯔꯣꯝ ꯏꯀ꯭ꯋꯦꯁꯟ ꯅꯝꯕꯔ 5ꯇꯒꯤ ꯀꯣ꯫ ꯑꯗꯨꯗꯤ ꯌꯦꯡꯉꯁꯤ꯫ 6ꯁꯦ 5ꯇꯒꯤ ꯇꯧ ꯍꯥꯏꯕꯅꯤꯅ 5ꯀꯤ ꯂꯦꯐ ꯁꯥꯏꯠꯁꯦ ꯍꯥꯟꯅ ꯏꯔꯁꯤ꯫ 18u plus 24v ꯀꯣ, ꯃꯥꯏꯅꯁ, ꯈꯤꯇꯪ ꯁꯝꯖꯤꯟꯒꯦ, ꯅꯠꯇ꯭ꯔꯒ ꯁꯨꯝ ꯀꯣꯏꯔꯝꯃꯨꯔꯥ? ꯁꯨꯝ ꯀꯣꯏꯔꯝꯃꯁꯤꯁꯦ꯫ 16u plus 24v ꯀꯣ, ꯏꯀ꯭ꯋꯦꯜ ꯇꯨ ꯁꯣꯝ ꯁꯥꯏꯠꯇꯗꯤ 15ꯗꯒꯤ ꯃꯥꯏꯅꯁ 14 ꯁꯨꯃꯥꯏꯅ ꯇꯧꯔꯅꯤ ꯀꯣ꯫ ꯑꯗꯩ ꯕ꯭ꯔꯦꯀꯦꯠꯁꯦ ꯍꯥꯡꯗꯣꯛꯁꯤ꯫ 18u plus 24vꯁꯦ ꯕ꯭ꯔꯦꯀꯦꯠ ꯍꯥꯡꯗꯣꯛꯑꯗꯤ ꯃꯥꯏꯅꯁ 16u ꯑꯃ ꯃꯥꯏꯅꯁ 24v ꯑꯃ ꯁꯨꯃꯥꯏꯅ ꯂꯥꯛꯑꯅꯤ꯫ 15 ꯃꯥꯏꯅꯁ 14ꯗꯤ ꯀꯌꯥ ꯇꯥꯔꯦ? 1 ꯇꯥꯔꯦ ꯀꯣ, 1꯫ ꯑꯗꯨꯗꯤ ꯍꯣꯔꯦꯟ ꯁꯤꯒꯤ 24v ꯄ꯭ꯂꯁꯁꯤꯒ 24v ꯃꯥꯏꯅꯁꯁꯤꯒ ꯃꯥꯡꯃꯤꯟꯅꯈ꯭ꯔꯦ ꯀꯣ꯫ ꯀꯅꯥ ꯂꯩꯍꯧꯔꯦ? ꯁꯤꯗ 11 ꯁꯣꯔꯤ, 18u ꯂꯩꯍꯧꯔꯦ, ꯁꯤꯗꯅ 16u꯫ ꯑꯅꯤꯁꯦ ꯑꯃꯨꯛ ꯈꯥꯏꯗꯣꯛꯅꯔꯗꯤ ꯇ꯭ꯋꯥꯏꯁ u equal to 1꯫ ꯁꯤꯗ ꯉꯥꯏꯔꯕ꯭ꯔꯥ? ꯉꯥꯏꯔꯦꯀꯣ? ꯑꯗꯨꯗꯤ ꯏꯝꯄ꯭ꯂꯥꯏꯁ ꯗꯦꯠ ꯀꯣ, 2ꯁꯦ ꯏꯀ꯭ꯋꯦꯜ ꯇꯨ 1 ꯂꯥꯜꯍꯟꯈ꯭ꯔꯣ꯫ ꯑꯗꯨ uꯁꯦ ꯏꯀ꯭ꯋꯦꯜ ꯇꯨ 1 ꯕꯥꯏ 2ꯁꯤꯒ ꯃꯥꯟꯅꯔꯕ꯭ꯔꯥ? ꯃꯥꯟꯅꯔꯦꯀꯣ? ꯑꯗꯨꯗꯤ ꯑꯩꯈꯣꯏꯅ uꯗꯤ ꯉꯁꯥꯏ ꯀꯅꯥꯒ ꯃꯥꯟꯅꯒꯦ? Uꯗꯤ ꯉꯁꯥꯏ ꯑꯩꯈꯣꯏꯅ 1 ꯕꯥꯏ xꯀ ꯃꯥꯟꯅꯒꯦꯀꯣ? Uꯁꯦ 1 ꯕꯥꯏ xꯀ ꯃꯥꯟꯅꯩ꯫ ꯍꯥꯟꯅ ꯑꯗꯨꯗꯤ ꯀꯅꯥꯒ ꯃꯥꯟꯅꯔꯤꯕ? Uꯅ ꯑꯃꯨꯛꯀ ꯑꯃꯨꯛ 1 ꯕꯥꯏ 2 ꯂꯩꯔꯦ꯫ ꯑꯗꯨꯗꯤ ꯍꯥꯏꯔꯤꯕ ꯁꯤꯁꯤꯒꯤ ꯃꯇꯨꯡ ꯏꯟꯅ ꯑꯩꯈꯣꯏꯅ ꯀ꯭ꯔꯣꯁ ꯃꯜꯇꯤꯄ꯭ꯂꯤꯀꯦꯁꯟ ꯇꯧꯊꯣꯛꯑꯀꯥꯟꯗ ꯀꯣ, xꯁꯦ ꯏꯀ꯭ꯋꯦꯜ ꯇꯨ 2 ꯍꯥꯏꯅ ꯐꯪꯉꯦꯕ ꯃꯥꯏ ꯚꯦꯂꯨꯁꯦ꯫ ꯌꯥꯅꯤꯀꯣ? Xꯀꯤ ꯚꯦꯂꯨꯁꯦ 2 ꯐꯪꯉꯕꯅꯤꯅ ꯃꯈꯥ ꯇꯥꯕꯁꯤꯗꯤ ꯅꯪꯅ xꯀꯤ ꯚꯦꯂꯨꯁꯦ ꯑꯦꯅꯤ ꯏꯀ꯭ꯋꯦꯁꯟ ꯑꯃꯗ ꯀꯣ, ꯏꯀ꯭ꯋꯦꯁꯟ ꯑꯃꯗ ꯍꯦꯛꯇ ꯄꯨꯇꯤꯡ ꯇꯧꯁꯤꯜꯂꯣ ꯀꯣ, ꯇꯧꯁꯤꯟꯁꯤꯀꯣ꯫ ꯏꯀ꯭ꯋꯦꯁꯟ ꯅꯝꯕꯔ 1ꯗ ꯇꯧꯁꯤꯜꯂꯁꯤ꯫ Putting x equal to 2 in equation number 1 ꯀꯣ꯫ ꯏꯀ꯭ꯋꯦꯁꯟ ꯅꯝꯕꯔ 1ꯗ ꯄꯨꯇꯤꯡ ꯇꯧꯁꯤꯜꯂꯣ꯫ ꯑꯗꯨꯗꯤ ꯀꯌꯥ ꯐꯪꯉꯅꯤ? ꯏꯀ꯭ꯋꯦꯁꯟ ꯅꯝꯕꯔ 1ꯁꯤ ꯂꯩꯔꯦ, 6 ꯕꯥꯏ, ꯁꯤ ꯂꯥꯛꯀꯦ, 6 ꯕꯥꯏ x, x ꯍꯥꯏꯗꯤ ꯀꯌꯥꯅꯣ ꯁꯤ? 2 ꯀꯣ, ꯄ꯭ꯂꯁ 8 ꯕꯥꯏ y꯫ ꯑꯣꯀꯦ꯫ ꯁꯤꯗ ꯑꯃ ꯑꯩꯅ ꯁꯣꯏꯕ ꯑꯃ ꯂꯩꯔꯦ꯫ ꯏꯀ꯭ꯋꯦꯁꯟ ꯅꯝꯕꯔ 1 ꯍꯥꯏꯔꯗꯤ ꯌꯥꯔꯣꯏ꯫ ꯉꯁꯥꯏ ꯑꯩꯈꯣꯏ ꯁꯤꯗ u v ꯂꯥꯛꯏꯕ꯫ Xꯀꯤ ꯚꯦꯂꯨ ꯁꯤꯟꯖꯤꯟꯗꯕꯗ uꯒꯤ ꯚꯦꯂꯨ ꯁꯤꯟꯖꯤꯟꯕꯗꯤ ꯌꯥꯕ꯭ꯔꯥ? ꯑꯣꯀꯦ, ꯌꯦꯡꯉꯁꯤ ꯑꯗꯨꯝ ꯀꯣ꯫ ꯁꯤꯗ x ꯂꯩꯔꯦ꯫ X ꯕꯥꯏ ꯀꯌꯥꯅꯣ? X by y equal to 5 ꯀꯣ, ꯏꯝꯄ꯭ꯂꯥꯏꯁ ꯗꯦꯠ꯫ ꯑꯗꯨꯗꯤ LCM ꯂꯧꯗ꯭ꯔꯤꯉꯩꯗ ꯁꯤꯒꯤ ꯀꯩꯅꯣꯁꯦ, ꯑꯩꯈꯣꯏꯒꯤ ꯚꯦꯔꯤꯑꯦꯕꯜ ꯌꯥꯎꯗꯕ ꯇꯥꯔꯝꯁꯦ ꯑꯁꯣꯝꯗ ꯊꯥꯡꯗꯣꯛꯈ꯭ꯔꯁꯤ ꯀꯣ꯫ 8 ꯕꯥꯏ y equal to, ꯁꯨꯃꯥꯏꯅ ꯍꯣꯠꯇ꯭ꯔꯒꯁꯨ ꯁꯤꯗ ꯁꯤꯟꯖꯤꯜꯂꯁꯨ ꯌꯥꯒꯅꯤꯀꯣ, ꯌꯥꯕꯗꯤ꯫ ꯑꯗꯣ ꯁꯤ ꯍꯣꯠꯄ ꯍꯧꯈ꯭ꯔꯕꯅꯤ, ꯁꯤ ꯁꯨꯝ ꯍꯣꯠꯂꯁꯤ, ꯁꯤ ꯑꯗꯨꯝ ꯇꯥꯒꯅꯤ꯫ ꯑꯗꯨꯗꯤ 5ꯁꯤꯗꯒꯤ ꯃꯥꯏꯅꯁ ꯀꯩꯅꯣ 6 ꯕꯥꯏ 2ꯁꯦ ꯐꯪꯉꯅꯤ꯫ ꯀꯣ꯫ ꯑꯗꯣ ꯍꯥꯏꯕꯗꯤ implies that 8 by yꯁꯦ equal to, ꯑꯅꯤꯁꯤ LCM ꯂꯧꯁꯤꯟꯈ꯭ꯔꯣ, ꯃꯈꯥꯗ 2 ꯂꯩꯖꯔꯦ, ꯃꯊꯛꯇ 10 ꯃꯥꯏꯅꯁ 6 ꯇꯥꯔꯦ ꯀꯣ, 10 ꯃꯥꯏꯅꯁ 6꯫ ꯑꯗꯨꯗꯤ ꯀꯦꯜꯀꯨꯂꯦꯁꯟꯁꯨ ꯇꯧꯊꯣꯛꯈ꯭ꯔꯁꯤ ꯑꯗꯨꯝ꯫ 10ꯗꯒꯤ 6 ꯈꯥꯏꯗꯣꯛꯑꯗꯤ, 10ꯗꯒꯤ 6 ꯈꯥꯏꯗꯣꯛꯑꯗꯤ ꯀꯌꯥ ꯇꯥꯔꯅꯤ? 4 ꯀꯣ, 4y, 4y, ꯑꯗꯨꯒ ꯏꯀ꯭ꯋꯦꯜ ꯇꯨ 4y equal to 8 into 2ꯗꯤ 16꯫ ꯍꯥꯏꯕꯗꯤ ꯀꯣ, yꯁꯦ ꯏꯀ꯭ꯋꯦꯜ ꯇꯨ 16 ꯕꯥꯏ 4 ꯀꯣ, 4 ꯇꯥꯔꯦ꯫ ꯍꯥꯏꯀꯣ, xꯀꯤ ꯚꯦꯂꯨꯅ 2 ꯐꯪꯉꯦ, ꯑꯗꯨꯒ yꯒꯤ ꯚꯦꯂꯨꯅ 4 ꯐꯪꯉꯦꯀꯣ꯫ ꯁꯨꯃꯥꯏꯅ ꯇꯧꯔꯒ ꯃꯥꯒꯤ ꯁꯣꯂꯨꯁꯟꯁꯦ ꯑꯩꯈꯣꯏꯅ ꯄꯨꯊꯣꯛꯄ ꯉꯝꯃꯦ꯫ ꯁꯤꯗ ꯑꯩꯈꯣꯏꯅ ꯏꯀ꯭ꯋꯦꯁꯟ ꯅꯝꯕꯔ 1ꯗ ꯁꯤꯟꯒꯦꯁꯦ, ꯁꯤ ꯄꯨꯇꯤꯡ ꯇꯧꯗꯕꯗ ꯅꯪ ꯏꯀ꯭ꯋꯦꯁꯟ ꯅꯝꯕꯔ 5ꯇ ꯇꯧꯔꯁꯨ ꯌꯥꯅꯤ ꯀꯣ꯫ 5ꯇ ꯇꯧꯔꯒꯅ ꯈꯤꯇꯪ ꯍꯦꯟꯅ ꯂꯥꯏꯒꯅꯤ꯫ ꯁꯤꯗ LCM ꯇꯧꯕ ꯈꯣꯠꯄ, ꯐ꯭ꯔꯦꯛꯁꯟ ꯇꯤꯟꯁꯤꯟꯅꯕ ꯌꯥꯎꯔꯤꯁꯦ ꯁꯤ ꯌꯥꯎꯔꯔꯣꯏ ꯀꯣ꯫ ꯑꯗꯣ ꯈꯤꯇꯪ ꯒ꯭ꯌꯥꯟ ꯇꯥꯕ ꯋꯥꯠꯂꯁꯨ ꯀꯃꯦꯟꯗꯁꯨ ꯍꯪꯉꯛꯄ ꯌꯥꯏ, ꯅꯠꯇ꯭ꯔꯒꯅ ꯐꯣꯟ ꯇꯧꯔꯒ ꯑꯗꯨꯝ ꯋꯥꯔꯤ ꯁꯥꯔꯁꯨ ꯌꯥꯏꯀꯣ꯫ ꯁꯤꯟꯖꯤꯟꯒꯗ꯭ꯔꯥ ꯌꯦꯡꯉꯣ꯫ ꯑꯗꯨꯒ ꯉꯁꯤꯒꯤꯗꯤ ꯁ꯭ꯋꯥꯏꯗ ꯁꯨꯝ ꯂꯣꯏꯁꯤꯜꯂꯁꯤ꯫ Good night. ꯆꯥꯅꯤꯡꯉꯗꯤ꯫